ꯍꯜꯂꯣ꯫ ꯍꯜꯂꯣ, ꯑꯣꯖꯥ꯫ ꯌꯥꯔꯒꯗ꯭ꯔꯥ? ꯌꯥꯔꯅꯤ, ꯌꯥꯔꯅꯤ, ꯍꯥꯏꯕꯤꯌꯨ꯫ ꯍꯣꯏ, ꯍꯣꯏ꯫ ꯑꯩ ꯑꯗꯨꯝ ꯍꯥꯏꯔꯛꯑꯒꯦꯀꯣ꯫ ꯍꯥꯏꯕꯤꯌꯨ, ꯍꯥꯏꯔꯣ, ꯍꯥꯏꯔꯣ꯫ ꯍꯣꯏ꯫ ꯑꯩꯁꯦ ꯍꯟꯗꯛꯅꯦ, ꯏꯈꯪ ꯈꯪꯍꯧꯗꯅ ꯑꯅꯥꯕ ꯑꯃ ꯑꯩꯉꯣꯟꯗ ꯂꯥꯛꯈꯤꯕꯀꯣ, ꯂꯥꯛꯈꯤꯑꯕ꯫ ꯑꯗꯣ ꯑꯩꯅ ꯍꯪꯒꯥꯝ ꯃꯅꯥ ꯀꯟꯅ ꯇꯧꯗ꯭ꯔꯤꯉꯩꯗ, ꯍꯥꯏꯗꯤ ꯆꯤꯐꯦꯠ ꯆꯤꯐꯦꯠ ꯂꯥꯏꯍꯧꯁꯦ ꯑꯗꯨꯝ ꯍꯧꯕ꯫ ꯍꯧꯕꯁꯤꯗ ꯑꯩꯁꯦ ꯍꯟꯗꯛꯀꯤ ꯁꯉꯥꯏ ꯐꯦꯁꯇꯤꯚꯦꯜꯒꯤ ꯑꯍꯧꯕ ꯅꯨꯃꯤꯠꯁꯤꯗ ꯑꯩꯁꯦ ꯄꯨꯡ 7ꯇꯒꯤꯅ ꯅꯣꯡꯉꯥꯟꯕ ꯑꯩꯁꯦ ꯂꯥꯏꯍꯧ ꯍꯧꯈꯤꯑꯕ꯫ ꯑꯗꯨꯒ ꯑꯩꯈꯣꯏꯒꯤ ꯏꯃꯥ ꯏꯆꯥꯅꯨꯄꯤꯈꯛ ꯁꯥꯎꯈꯤꯑꯕ꯫ ꯑꯗꯨ ꯃꯇꯝꯗꯨꯗ ꯉꯥꯏꯍꯥꯛ ꯂꯩꯔꯒ ꯅꯥꯔ, ꯉꯥꯏꯍꯥꯛ ꯂꯩꯔ ꯅꯥꯔ, ꯀꯃꯥꯏꯅ ꯇꯧꯔꯤꯅꯣ ꯈꯪꯗꯦ ꯍꯥꯏꯗꯅ ꯃꯣꯏꯁꯦ ꯂꯥꯏꯍꯧꯗꯨꯃꯛꯇ ꯑꯩꯅ ꯀꯟꯅ ꯍꯧꯕꯗꯨ ꯃꯣꯏ ꯑꯃꯠꯇ ꯑꯩꯒꯤ ꯅꯥꯛꯇ ꯆꯪꯉꯛꯈꯤꯗꯦꯕ꯫ ꯑꯗꯨꯕꯨ ꯑꯩꯅ ꯀꯞꯄ ꯀꯥꯟꯗ ꯄ꯭ꯔꯚꯨꯗ ꯑꯩꯅ ꯍꯥꯏꯈꯤꯑꯕ, "ꯄ꯭ꯔꯚꯨ, ꯅꯪ ꯏꯃꯥꯅ ꯏꯆꯥꯅꯨꯄꯤꯅ ꯃꯤ ꯀꯅꯥꯅꯁꯨ ꯑꯩꯒꯤ ꯅꯥꯛꯇ ꯆꯪꯉꯛꯇ꯭ꯔꯒꯁꯨ, ꯄ꯭ꯔꯚꯨ, ꯅꯪꯗꯤ ꯑꯩꯒꯤ ꯏꯅꯥꯛꯇ ꯂꯣꯏꯅꯔꯤ꯫ ꯑꯗꯨꯅ ꯑꯩꯒꯤ ꯑꯅꯥꯕꯁꯦ ꯅꯪꯅ ꯁꯣꯏꯗꯅ ꯐꯍꯟꯕꯤꯒꯅꯤ꯫ ꯑꯗꯨꯒ ꯏꯃꯥ ꯏꯆꯥꯅꯨꯄꯤꯗꯨꯁꯨ ꯃꯣꯏꯅ ꯇꯧꯔꯤꯕ ꯄꯨꯝꯅꯃꯛꯁꯦ ꯃꯣꯏꯅ ꯈꯪꯗꯕꯗꯒꯤꯅꯤ, ꯏꯆꯥ, ꯅꯪꯅ ꯉꯥꯛꯄꯤꯌꯨꯀꯣ" ꯍꯥꯏꯔꯒ ꯑꯩꯁꯦ ꯄ꯭ꯔꯦꯌꯔꯁꯦ ꯇꯧꯅ ꯇꯧꯅ ꯃꯤꯠꯇ ꯄꯤ ꯇꯥꯅ ꯇꯥꯅ ꯑꯩꯁꯦ ꯌꯥꯝꯅ ꯋꯥꯅ ꯅꯣꯡꯉꯥꯟꯕ ꯈꯥꯡꯈꯤꯑꯕ, ꯅꯣꯡꯉꯥꯟꯕ ꯍꯧꯈꯤꯑꯕ꯫ ꯑꯗꯨ ꯂꯣꯏꯔꯀꯥꯟꯁꯤꯗ ꯑꯩꯁꯦ ꯅꯣꯡꯉꯥꯜꯂꯦ꯫ ꯅꯣꯡꯉꯥꯜꯂꯀꯥꯟꯁꯤꯗ ꯃꯣꯏꯅꯁꯨ ꯗꯥꯛꯇꯔ ꯌꯦꯡꯒꯦ ꯍꯥꯏꯕꯒꯤ ꯋꯥꯈꯜꯁꯨ ꯂꯩꯇꯦ꯫ ꯑꯩꯅꯁꯨ ꯏꯃꯥꯒꯤ ꯃꯐꯝꯗ, ꯍꯥꯏꯕꯗꯤ ꯏꯃꯥꯁꯨ ꯃꯇꯝ ꯍꯧꯖꯤꯛꯁꯦ ꯄꯣꯠ ꯁꯤꯠꯇꯕꯅꯤꯅ ꯏꯃꯥꯁꯦ ꯌꯥꯝꯅ ꯋꯥꯕ ꯃꯇꯝ ꯑꯣꯏꯕ ꯍꯥꯏꯇꯥꯔꯦ꯫ ꯄꯩꯁꯥ ꯂꯥꯏꯌꯦꯡꯉꯝꯒꯦ, ꯄꯩꯁꯥ ꯄꯤꯌꯣ ꯍꯥꯏꯕꯃꯛꯁꯦ ꯑꯩ ꯏꯆꯤꯜꯁꯤꯅ ꯉꯝꯗꯦꯕ꯫ ꯑꯗꯨꯗ ꯑꯩꯁꯦ, ꯑꯗꯨꯕꯨ ꯑꯩꯅ ꯈꯜꯂꯦ, ꯑꯩꯒꯤ ꯄ꯭ꯔꯚꯨꯗꯤ ꯑꯩꯒꯤ ꯑꯋꯥꯠꯄ ꯄꯨꯝꯅꯃꯛꯇ ꯄ꯭ꯔꯚꯨꯅ ꯁꯣꯏꯗꯅ ꯄꯤꯕꯤꯒꯅꯤ, ꯑꯗꯨꯕꯨ ꯑꯩ ꯄ꯭ꯔꯚꯨꯗꯤ ꯊꯥꯗꯣꯛꯑꯣꯏ, ꯑꯩꯒꯤꯗꯤ ꯖꯤꯁꯨ ꯂꯩ ꯍꯥꯏꯅ ꯃꯥꯅ ꯑꯗꯨꯝ ꯈꯜꯂꯒ ꯂꯩ꯫ ꯑꯗꯨꯕꯨ ꯑꯅꯥꯕꯁꯦ ꯁꯨꯝ ꯍꯦꯟꯖꯤꯜꯂꯛꯄ ꯃꯇꯝꯗ ꯑꯩꯈꯣꯏꯒꯤ ꯃꯣꯏꯔꯥꯡ ꯑꯦꯔꯤꯌꯥꯗ ꯂꯩꯕ ꯗꯣꯛꯇꯔ ꯀꯣ, ꯇꯝꯃꯨꯔꯀꯥꯟꯗ ꯃꯣꯏ ꯀ꯭ꯂꯤꯅꯤꯛ ꯇꯣꯉꯥꯟꯅ ꯍꯥꯡꯕ ꯑꯃꯗ ꯏꯃꯥꯅ ꯍꯥꯟꯅ ꯊꯥꯏ꯫ ꯑꯗꯨꯕꯨ ꯏꯁꯣꯔꯅ ꯆꯥꯟꯗꯅ ꯏꯃꯥꯅ ꯄꯩꯁꯥ ꯄꯤꯔꯛꯇꯅ ꯊꯥꯕ ꯃꯇꯝꯁꯤꯗ ꯑꯩꯁꯦ ꯅꯨꯡꯁꯨ ꯂꯩ ꯍꯥꯏꯔꯛꯑꯦ꯫ ꯑꯗꯒꯤ ꯑꯩꯈꯣꯏꯒꯤ ꯅꯨꯄꯤꯒꯤ ꯑꯣꯡꯒꯤ ꯑꯅꯥꯕꯁꯨ ꯂꯩꯌꯦꯅ ꯍꯥꯏꯔꯦꯀꯣ꯫ ꯍꯤꯗꯥꯛꯁꯨ ꯆꯥꯔꯦ, ꯐꯠꯇ꯭ꯔꯦ ꯑꯩꯉꯣꯟꯗꯀꯣ꯫ ꯐꯠꯇꯔꯦ, ꯊꯥ ꯑꯃꯃꯨꯛꯁꯦ ꯐꯠꯇ꯭ꯔꯦ꯫ ꯑꯗꯩ ꯏꯪꯕ ꯆꯥꯡꯁꯦ ꯑꯗꯨꯝ 80.50ꯁꯦ ꯑꯗꯨꯝ ꯂꯩꯔꯕ꯫ ꯑꯗꯒꯤ ꯐꯠꯇ꯭ꯔꯀꯥꯟꯁꯤꯗ ꯑꯃꯃꯨꯛ ꯌꯦꯡꯉꯦ, ꯑꯗꯨꯁꯨ ꯐꯠꯇꯔꯦ꯫ ꯑꯗꯨꯕꯨ ꯋꯥꯈꯜꯁꯦ ꯈꯤꯇꯪꯗꯤ ꯁꯣꯟꯊꯔꯛꯄꯗꯤ ꯍꯧꯔꯛꯑꯦ ꯑꯩꯁꯦ꯫ ꯍꯥꯏꯕꯗꯤ ꯏꯁꯣꯔꯒꯤ ꯃꯆꯥꯁꯤꯡꯒ ꯋꯥꯔꯤ ꯁꯥꯟꯅꯅꯤꯡꯉꯛꯇꯕ ꯄꯣꯛꯂꯛꯑꯦ, ꯑꯗꯒꯤ ꯕꯥꯏꯕꯜ ꯄꯥꯅꯤꯡꯉꯛꯇ꯭ꯔꯦ, ꯑꯗꯒꯤ ꯏꯁꯣꯔꯒꯤ ꯋꯥꯍꯩ ꯀꯥꯁꯦ ꯑꯩꯅ ꯇꯥꯅꯤꯡꯕ ꯄꯣꯛꯂꯛꯇꯔꯦꯕꯀꯣ꯫ ꯑꯗꯒꯤ ꯑꯩꯁꯦ ꯀꯔꯤꯅꯣ ꯍꯥꯏꯕꯗ ꯑꯩꯁꯦ ꯋꯥꯈꯜꯁꯦ ꯁꯨꯝ ꯈꯟꯕ, ꯁꯨꯝ ꯈꯟꯕꯁꯤꯗ ꯑꯩꯁꯦ ꯑꯅꯥꯕꯁꯦ ꯁꯨꯡꯐꯠ ꯐꯠꯇ꯭ꯔꯒꯗꯤ, ꯄ꯭ꯔꯚꯨ, ꯅꯪꯅ ꯑꯩꯕꯨ ꯈꯟꯗꯣꯛꯄꯤꯔꯦ, ꯃꯤꯄꯨꯝ ꯈꯨꯗꯤꯡꯃꯛꯇ ꯋꯥꯄꯥꯎ ꯁꯟꯗꯣꯛꯅꯕ ꯑꯩꯕꯨ ꯈꯟꯗꯣꯛꯄꯤꯔꯦ, ꯑꯗꯨꯒ ꯑꯩꯅ ꯀꯔꯤꯁꯨ ꯇꯧꯕ ꯉꯝꯗꯅ ꯍꯧꯖꯤꯛꯐꯥꯎ ꯑꯩꯅ ꯐꯃꯨꯡꯗ ꯌꯥꯗꯥꯔꯒ ꯂꯩꯔꯤ꯫ ꯑꯩ ꯀꯔꯤ ꯇꯧ ꯍꯥꯏꯕꯅꯣ ꯍꯥꯏꯅ ꯑꯩꯅ ꯄ꯭ꯔꯚꯨꯗ ꯀꯞꯄꯦꯕ ꯌꯥꯝꯅ꯫ ꯀꯞꯄꯁꯤꯗ ꯅꯣꯡꯃ ꯏꯈꯪ ꯈꯪꯍꯧꯗꯅ ꯀꯥꯖꯤꯟꯗꯒꯤ ꯑꯩꯈꯣꯏꯒꯤ ꯁꯤꯁꯇꯔ ꯏꯕꯦꯝꯆꯥ ꯍꯥꯏꯅ ꯑꯃ ꯂꯩꯌꯦ, ꯃꯥꯅ ꯌꯥꯝꯅ ꯋꯥꯖꯕ ꯍꯥꯏꯕ ꯇꯥꯔꯦ꯫ ꯊꯥ 2 3ꯁꯨ ꯃꯥꯒ ꯑꯩꯒꯤ ꯄꯥꯎ ꯁꯨꯡꯐꯥꯎ ꯐꯥꯎꯅꯗꯕꯁꯤꯗ ꯃꯥꯅ ꯍꯥꯏꯌꯦ, "ꯖꯤꯃꯤ, ꯅꯪ ꯅꯁꯥ ꯀꯔꯤ ꯇꯧꯏ?"ꯍꯥꯏꯅ ꯍꯥꯏꯕꯗ, "ꯁꯤꯁꯇꯔ, ꯑꯩꯗꯣ ꯁꯨꯃꯥꯏꯅ ꯑꯅꯥꯕ ꯂꯩꯗꯅ ꯑꯩꯁꯦ ꯁꯤꯁꯇꯔꯁꯨ ꯐꯣꯟ ꯇꯧꯗꯦ, ꯑꯗꯨꯒ ꯁꯤꯁꯇꯔ ꯍꯣꯏꯒꯤ ꯈꯣꯟꯖꯦꯜꯁꯨ ꯇꯥꯅꯤꯡꯗꯦ, ꯀꯔꯤꯒꯤ ꯕꯥꯏꯕꯜꯁꯨ ꯄꯥꯅꯤꯡꯗꯦꯅ" ꯍꯥꯏꯕꯁꯤꯗ ꯃꯥꯅ ꯋꯥꯍꯩ ꯑꯃꯈꯛ ꯍꯥꯏꯔꯛꯑꯦ꯫ ꯃꯥꯅ ꯋꯥꯍꯩ ꯍꯥꯏꯔꯛꯄꯗ ꯑꯩꯉꯣꯟꯗꯁꯨ ꯄꯥꯡꯒꯜ ꯌꯥꯝꯅ ꯐꯪꯕ꯫ ꯑꯗꯨꯒꯤ ꯋꯥꯍꯩꯗꯣ ꯑꯩꯈꯣꯏꯅ ꯁꯩꯇꯥꯟꯅ ꯁꯨꯃꯥꯏꯅ ꯄꯤꯕꯁꯦ, ꯑꯋꯥ ꯑꯅꯥꯁꯦ, ꯑꯅꯥꯕꯗꯁꯨ ꯄꯤꯕ ꯂꯩꯒꯅꯤ, ꯁꯦꯜ ꯊꯨꯝꯒꯤꯗꯁꯨ ꯌꯥꯝꯅ ꯑꯋꯥꯕ ꯄꯤꯕ ꯂꯩꯒꯅꯤ꯫ ꯑꯗꯨ ꯅꯪ ꯉꯛꯀꯅꯨ, ꯅꯪ ꯏꯁꯣꯔꯒꯤ ꯆꯩꯔꯦꯡ ꯂꯥꯛꯑꯕꯅꯦ꯫ ꯑꯗꯨꯅ ꯏꯁꯣꯔꯕꯨ ꯊꯥꯒꯠꯂꯨ ꯍꯥꯏꯔꯀꯥꯟꯁꯤꯗ ꯃꯥꯅ ꯀꯩꯅꯣꯒꯤ ꯊꯥꯒꯠ ꯏꯁꯩꯒꯤ 119ꯒꯤ 71ꯁꯦ ꯃꯥꯅ ꯑꯩꯉꯣꯟꯗ ꯄꯤꯔꯛꯑꯦꯕꯀꯣ꯫ ꯑꯗꯣ ꯑꯩ ꯄꯥꯊꯣꯛꯆꯔꯒꯦꯀꯣ꯫ ꯍꯥꯏꯕꯤꯌꯨ, ꯄꯥꯊꯣꯛꯄꯤꯔꯣ꯫ ꯑꯣꯖꯥ, ꯉꯥꯛꯇꯪ ꯑꯩꯒꯤ ꯄꯥꯊꯣꯛꯆꯔꯒꯦ ꯑꯣꯖꯥ꯫ ꯄꯥꯊꯣꯛꯄꯤꯔꯣ꯫ ꯑꯩꯅ ꯑꯋꯥꯕ ꯅꯪꯕꯁꯤ ꯑꯩꯒꯤꯗꯃꯛꯇꯗꯤ ꯑꯐꯕꯅꯤ, ꯑꯩꯅ ꯅꯍꯥꯛꯀꯤ ꯄꯊꯥꯞꯁꯤꯡ ꯇꯝꯅꯅꯕꯅꯤꯅ ꯃꯥꯅ ꯁꯨꯃꯥꯏꯅ ꯋꯥꯍꯩꯁꯦ ꯊꯥꯔꯛꯑꯦ꯫ ꯃꯥꯒꯤ ꯃꯆꯤꯟꯗꯒꯤꯁꯨ ꯑꯩꯉꯣꯟꯗ ꯍꯥꯏꯔꯛꯑꯦ꯫ ꯑꯩꯁꯦ ꯌꯥꯝꯅ ꯀꯞꯄꯦ, ꯑꯩꯁꯦ ꯌꯥꯝꯅ ꯊꯦꯝꯕ ꯑꯣꯏꯔꯦ, ꯑꯩꯒꯤꯗꯃꯛꯇꯗꯤ ꯑꯋꯥꯕꯅꯤꯀꯣ ꯍꯥꯏꯅ ꯍꯥꯏꯌꯦ꯫ ꯑꯩꯅ ꯑꯗꯨ ꯊꯣꯛꯇ꯭ꯔꯤꯉꯩ ꯃꯇꯝꯗꯁꯨꯀꯣ ꯃꯤꯄꯨꯝ ꯈꯨꯗꯤꯡꯃꯛꯅ ꯑꯩꯉꯣꯟꯗ ꯍꯥꯏꯌꯦ, "ꯅꯪꯅ ꯈ꯭ꯔꯤꯁꯇꯦꯟ ꯅꯤꯡꯉꯒ ꯀꯔꯤꯒꯤꯅꯣ ꯅꯪꯅ ꯑꯅꯥꯕ ꯐꯍꯟꯕ ꯉꯝꯗ꯭ꯔꯤꯕꯁꯦ?" ꯑꯗꯨꯐꯥꯎꯗ ꯑꯩ ꯁꯣꯟꯊꯔꯕꯁꯨ ꯑꯩ ꯑꯗꯨꯝ ꯈꯨꯝꯃꯦ, "ꯑꯩ ꯄ꯭ꯔꯚꯨꯅ, ꯑꯩꯒꯤ ꯖꯤꯁꯨꯅ ꯑꯩ ꯑꯅꯥꯕ ꯐꯍꯟꯕꯤꯒꯅꯤ" ꯍꯥꯏꯅ ꯑꯗꯨꯝ ꯈꯨꯝꯃꯦ꯫ ꯑꯗꯨꯝ ꯑꯩꯒꯤ ꯅꯥꯛꯇ ꯆꯪꯉꯛꯄ ꯃꯤ ꯈꯨꯗꯤꯡꯃꯛꯅ ꯑꯩꯉꯣꯟꯗ, "ꯅꯪ ꯈ꯭ꯔꯤꯁꯇꯦꯟ ꯑꯣꯏꯔꯒ ꯀꯔꯤꯒꯤ ꯑꯅꯥꯕ ꯐꯍꯟꯕ ꯉꯝꯗ꯭ꯔꯤꯕꯅꯣ?" ꯍꯥꯏꯅ꯫ ꯑꯗꯨꯕꯨ ꯑꯩꯅ ꯑꯗꯨꯁꯨ ꯑꯗꯨꯝ ꯈꯨꯝꯃꯦ, "ꯑꯩꯒꯤ ꯑꯅꯥꯕ ꯁꯣꯏꯗꯅ ꯐꯍꯟꯕꯤꯒꯅꯤ, ꯃꯁꯤ ꯏꯁꯣꯔꯒꯤ ꯊꯧꯔꯥꯡꯃꯛ ꯑꯣꯏꯔꯝꯂꯒꯗꯤ ꯏꯁꯣꯔꯅ ꯑꯅꯥꯕꯁꯦ ꯊꯥ ꯑꯃ ꯑꯅꯤ ꯑꯣꯏꯔꯒꯁꯨ ꯃꯥꯅ ꯐꯍꯟꯕꯒꯤ ꯅꯨꯃꯤꯠ ꯁꯣꯏꯗꯅ ꯂꯩꯔꯝꯒꯅꯤ, ꯑꯗꯨ ꯉꯝꯅꯕ ꯑꯩ ꯄꯥꯡꯒꯜ ꯏꯁꯣꯔꯗꯒꯤ ꯅꯤꯖꯒꯅꯤ" ꯍꯥꯏꯅ ꯑꯩꯅ ꯑꯗꯨꯃꯥꯏꯅ ꯈꯨꯝꯈꯤꯕꯀꯣ꯫ ꯁꯤꯒꯤ ꯋꯥꯍꯩꯁꯦ ꯇꯥꯔꯕ ꯃꯇꯝꯗ, ꯁꯤꯁꯇꯔꯅ ꯍꯥꯏꯔꯛꯄ ꯋꯥꯍꯩꯁꯦ ꯇꯥꯕ ꯃꯇꯝꯗ ꯑꯩꯁꯦ ꯊꯃꯣꯏ ꯁꯣꯛꯅ ꯀꯞꯈꯤ꯫ ꯀꯞꯄ ꯀꯥꯟꯗ ꯑꯩꯁꯦ, ꯀꯞꯄ ꯀꯥꯟꯗ "ꯑꯕꯥ, ꯏꯄꯥ" ꯍꯥꯏꯅ ꯑꯩꯅ ꯑꯗꯨꯝ ꯀꯧꯔꯒ ꯑꯩ ꯀꯞꯈꯤ꯫ ꯑꯗꯨꯒ ꯑꯩꯅ ꯍꯥꯏꯌꯦ, "ꯏꯄꯥ, ꯑꯩꯅ ꯅꯥꯔꯒ ꯐꯃꯨꯡꯗ ꯂꯩꯔꯕ ꯑꯣꯏꯔꯒꯁꯨ, ꯑꯩ ꯐꯣꯟꯒꯤ ꯃꯇꯦꯡꯗꯒꯤ ꯑꯣꯏꯔꯒꯁꯨ, ꯑꯩ ꯃꯤꯒꯤ ꯋꯥꯄꯥꯎꯗ ꯏꯄꯥꯅ ꯄꯤꯕ ꯋꯥꯍꯩꯗꯤ ꯑꯩ ꯁꯟꯗꯣꯛꯇꯅꯗꯤ ꯇꯣꯛꯑꯣꯏ꯫ ꯑꯩ ꯅꯥꯔꯕꯁꯨ ꯑꯩ ꯁꯟꯗꯣꯛꯀꯅꯤꯅ" ꯑꯗꯨꯃꯥꯏꯅ ꯑꯩꯅ ꯇꯧꯈꯤ꯫ ꯑꯗꯨꯒ ꯑꯩꯒꯤ ꯀꯀꯥ ꯃꯨꯕ ꯃꯥꯅꯁꯨ, ꯃꯥꯒꯤꯅ ꯄꯣꯜꯒꯤ ꯋꯥꯔꯤꯁꯦ ꯌꯥꯝꯅ ꯑꯩꯉꯣꯟꯗ ꯂꯤꯕꯤꯌꯦ꯫ ꯃꯥꯅ ꯄꯣꯜꯒꯤ ꯋꯥꯔꯤꯁꯦ, ꯄꯣꯜꯅ ꯈꯥꯡꯈꯤꯕ ꯋꯥꯈꯜ, ꯃꯥꯅ ꯇꯧꯈꯤꯕ, ꯅꯥꯔꯒ ꯃꯥꯅ ꯇꯧꯈꯤꯕ, ꯃꯥꯅ ꯑꯋꯥꯕ ꯅꯪꯉꯒ ꯃꯥꯅ ꯑꯋꯥꯕꯗꯣ ꯀꯥꯎꯊꯣꯛꯑꯒ ꯅꯨꯡꯉꯥꯏꯕ ꯔꯣꯝꯗ ꯑꯣꯟꯊꯣꯛꯑꯒꯅ ꯍꯔꯥꯎꯅ ꯃꯥꯅ ꯏꯁꯣꯔ ꯊꯥꯒꯠꯈꯤꯕꯗꯣ, ꯑꯗꯨ ꯄꯣꯜꯒꯤ ꯋꯥꯔꯤꯗꯣ ꯇꯥꯕꯗꯒꯤ ꯑꯩꯉꯣꯟꯗ ꯊꯧꯅꯥ ꯑꯃ ꯂꯩꯈ꯭ꯔꯦ꯫ ꯑꯗꯩ ꯑꯩꯁꯦ ꯅꯣꯡꯃ ꯏꯈꯪ ꯈꯪꯍꯧꯗꯅ ꯑꯩꯁꯦ ꯍꯛꯆꯥꯡꯁꯦ ꯈꯔ ꯅꯨꯡꯉꯥꯏꯔꯛꯑꯦ꯫ ꯑꯩꯁꯦ ꯈꯤꯇꯪ ꯑꯩ ꯅꯨꯡꯁꯥ ꯌꯥꯏꯒꯦ ꯇꯧꯕꯁꯤꯗꯅ ꯑꯃꯨꯛ ꯖꯣꯕꯀꯤ 23ꯒꯤ 10ꯁꯦ ꯑꯃꯨꯛ ꯑꯩꯉꯣꯟꯗ ꯑꯃꯨꯛ ꯑꯩꯅ ꯄꯥꯕꯗ ꯄꯤꯕꯤꯕꯅꯦꯕ꯫ ꯁꯤꯁꯨ ꯑꯗꯨꯝ ꯑꯩ ꯄꯥꯊꯣꯛꯆꯔꯛꯀꯦ, ꯑꯣꯖꯥ꯫ 23ꯒꯤ꯫ 23ꯒꯤ ꯈꯔ꯫ ꯑꯗꯨꯕꯨ ꯑꯩꯅ ꯆꯠꯂꯤꯕ ꯂꯝꯕꯤ ꯑꯗꯨ ꯃꯍꯥꯛꯅ ꯈꯪꯕꯤ, ꯃꯍꯥꯛꯅ ꯑꯩꯕꯨ ꯆꯥꯡ ꯌꯦꯡꯕꯗ ꯁꯅꯥꯒꯨꯝ ꯑꯩ ꯑꯣꯜꯂꯛꯀꯅꯤ ꯍꯥꯏꯕ ꯋꯥꯍꯩꯁꯦ ꯑꯩꯉꯣꯟꯗꯁꯨ ꯄꯤ꯫ ꯑꯗꯨꯒ 40ꯗꯁꯨ ꯑꯩꯉꯣꯟꯗ ꯃꯥꯅ ꯁꯨꯝ ꯑꯩꯁꯦ ꯄꯥꯔꯛꯄ ꯃꯇꯝꯗ ꯑꯩꯉꯣꯟꯗ ꯄꯥꯡꯒꯜ ꯌꯥꯝꯅ ꯑꯣꯏꯈꯤ ꯑꯁꯤꯁꯨ꯫ 40ꯒꯤ ꯀꯩꯅꯣ, 29ꯁꯦ, 29ꯁꯦ, ꯃꯍꯥꯛꯅ ꯌꯦꯡꯗꯨꯅ ꯂꯩꯔꯤꯉꯩꯗ ꯀꯅꯥꯅ ꯑꯩꯕꯨ ꯐꯥꯕ ꯉꯝꯕꯒꯦ? ꯅꯠꯇ꯭ꯔꯒ ꯃꯍꯥꯛꯀꯤ ꯃꯅꯥꯇꯣꯟꯗ ꯀꯅꯥꯅ ꯅꯥꯔꯦꯡ ꯍꯨꯠꯄ ꯉꯝꯒꯅꯤ? ꯍꯥꯏꯕ ꯋꯥꯍꯩꯁꯦ, ꯑꯃꯦꯟ꯫ ꯑꯃꯦꯟ, ꯑꯃꯦꯟ꯫ ꯊꯥꯒꯠꯄꯅꯦ ꯑꯩ ꯌꯥꯝꯅ꯫ ꯊꯥꯒꯠꯂꯦ ꯑꯩꯁꯦ꯫ ꯑꯗꯨꯕꯨ ꯑꯩ ꯊꯋꯥꯏꯗꯗꯤ ꯑꯩ ꯍꯟꯊꯕ ꯂꯩꯇꯦ, ꯑꯗꯨꯕꯨ ꯍꯛꯆꯥꯡꯗꯤ ꯑꯅꯥꯕꯗꯤ ꯑꯗꯨꯃꯛ ꯍꯦꯟꯖꯤꯜꯂꯛꯈꯤ ꯑꯩ꯫ ꯑꯗꯒꯤ ꯎꯄꯥꯏ ꯂꯩꯔꯛꯇꯗꯅ ꯑꯩꯁꯦ ꯏꯁꯣꯔꯗ ꯑꯩꯅ ꯍꯥꯏ, "ꯏꯁꯣꯔ, ꯅꯪꯅ ꯑꯩꯒꯤ ꯗꯣꯛꯇꯔ ꯄꯤꯕꯤꯌꯨ, ꯑꯩꯒꯤ ꯍꯤꯗꯥꯛ ꯅꯍꯥꯛꯅ ꯄꯤꯅꯕ ꯗꯣꯛꯇꯔ ꯅꯍꯥꯛꯅ ꯁꯦꯝꯕꯤꯈꯤꯕꯅꯦ, ꯏꯄꯥ, ꯅꯍꯥꯛꯅ ꯄꯤꯕꯤꯌꯨ" ꯍꯥꯏꯅ ꯑꯩꯅ ꯀꯞꯄ ꯀꯥꯟꯗ ꯐꯣꯟ ꯑꯩꯅ ꯄ꯭ꯔꯦꯌꯔ ꯇꯧꯔꯦ꯫ ꯇꯧꯔꯀꯥꯟꯁꯤꯗ ꯑꯩꯁꯦ ꯏꯃꯥꯅ, ꯑꯗꯨꯁꯨ ꯏꯃꯥꯅ ꯑꯗꯨꯝ ꯑꯩ ꯃꯉꯣꯟꯗ ꯄꯩꯁꯥ ꯍꯥꯏꯗꯦ, ꯃꯉꯣꯟꯗ ꯑꯩ ꯑꯗꯨꯗ ꯆꯠꯀꯦ ꯍꯥꯏꯗꯦ, ꯃꯥꯅ ꯑꯗꯨꯝ ꯑꯩꯉꯣꯟꯗ ꯂꯨꯄꯥ 10,000ꯈꯛ ꯄꯤꯔꯛꯑꯦ꯫ "ꯅꯪ ꯌꯦꯡꯉꯨꯔꯣ" ꯍꯥꯏꯅ꯫ ꯑꯩ ꯏꯁꯣꯔ ꯌꯥꯝ ꯊꯥꯒꯠꯂꯦ ꯑꯗꯨꯁꯨ꯫ ꯎꯄꯥꯏ ꯂꯩꯇꯅ ꯑꯩ ꯀꯞꯄꯒ ꯏꯁꯣꯔ ꯊꯥꯒꯠꯄꯅꯦ꯫ ꯑꯗꯒꯤ ꯑꯩꯁꯦ ꯔꯤꯝꯁꯇ ꯆꯠꯂꯦ꯫ ꯆꯠꯂꯀꯥꯟꯗ ꯃꯐꯝꯗꯨꯗꯁꯨ, ꯍꯥꯏꯕꯗꯤ ꯑꯩꯅ ꯆꯠꯄ ꯃꯐꯝ ꯈꯨꯗꯤꯡꯃꯛꯇ ꯃꯤ ꯀꯅꯥꯅꯁꯨ ꯑꯌꯦꯠꯄ ꯄꯤꯔꯛꯇꯦ꯫ ꯑꯩꯒꯤꯗꯃꯛꯇ ꯑꯩꯒꯤ ꯑꯋꯥꯕꯗꯣ ꯎꯕꯗ ꯇꯤꯀꯦꯠ ꯀꯛꯄ ꯉꯝꯗ꯭ꯔꯕꯁꯨ ꯃꯤ ꯑꯩꯈꯣꯏꯒꯤ ꯅꯦꯅꯦꯒꯤ ꯃꯆꯟꯅꯨꯄꯤꯗꯨꯅ ꯂꯣꯏꯅ ꯇꯤꯀꯦꯠ ꯀꯛꯄ, ꯇꯦꯁ ꯇꯧꯕ ꯃꯥꯅ ꯂꯣꯏꯅ ꯆꯦꯟꯕꯤ ꯑꯩꯒꯤꯗꯃꯛ꯫ ꯑꯗꯨꯒꯤꯁꯨ ꯊꯥꯒꯠꯂꯤ꯫ ꯑꯗꯨꯒ ꯑꯩꯁꯦ ꯑꯣꯝꯒꯤꯗ, ꯅꯨꯄꯤꯒꯤꯗ ꯍꯥꯟꯅ ꯆꯪꯉꯦ꯫ ꯆꯪꯕꯗ ꯃꯥꯅ ꯗꯣꯛꯇꯔꯗꯨꯅ ꯌꯥꯝꯅ ꯍꯔꯥꯎꯅ ꯑꯩꯉꯣꯟꯗ ꯇꯧꯕꯤꯔꯛꯈꯤ꯫ ꯇꯧꯕꯗꯨꯕꯨ ꯃꯥ ꯃꯁꯥꯃꯛꯅ ꯇꯧꯕꯤꯈꯤ꯫ ꯍꯥꯏꯕꯗꯤ ꯃꯥ ꯃꯐꯝꯗꯨꯗ ꯃꯥꯒꯤꯁꯨ ꯄꯦꯁꯦꯟ ꯂꯩꯔꯤꯕꯅꯤ꯫ ꯑꯗꯨꯕꯨ ꯑꯩ ꯄꯦꯁꯦꯟꯁꯦ ꯊꯅꯝꯒꯦ, ꯅꯪꯒꯤꯗꯃꯛꯇꯗꯤ ꯑꯩ ꯍꯣꯠꯅꯒꯅꯦꯅ ꯃꯥꯅ ꯍꯣꯠꯅꯕꯤꯔꯀꯥꯟꯗ ꯇꯦꯁ ꯇꯧꯋꯦ꯫ ꯑꯗꯒꯤ ꯑꯃꯨꯛ ꯑꯩꯁꯦ ꯃꯣꯏꯅ ꯍꯥꯏꯔꯦ, "ꯑꯗꯨꯗꯤ ꯂꯥꯛꯄꯅꯦ, ꯂꯥꯛꯑꯒꯗꯤ ꯂꯝ ꯂꯥꯞꯄꯅꯤꯅ ꯅꯪ ꯂꯩꯍꯧꯗꯣ ꯌꯥꯎꯔꯕꯅꯤꯅ ꯏꯒꯤꯁꯨ ꯑꯣꯏꯕ꯭ꯔꯥ ꯍꯥꯏꯅ ꯌꯦꯡꯉꯁꯤ, ꯗꯣꯛꯇꯔ ꯑꯃꯤꯟꯗ ꯌꯦꯡꯉꯁꯤ"ꯅ꯫ ꯑꯗꯨꯁꯨ ꯑꯩ ꯆꯪꯉꯦ꯫ ꯆꯪꯕꯗ ꯃꯥꯅ ꯇꯦꯁ ꯇꯧꯔꯛꯑꯣꯅ ꯍꯥꯏꯔꯦ꯫ ꯑꯗꯒꯤ ꯑꯩꯁꯦ ꯇꯦꯁꯇꯨ ꯃꯣꯏꯗꯤ ꯁꯔꯀꯥꯔꯒꯤꯅꯤꯅ ꯍꯞꯇꯥ ꯑꯃ ꯂꯩꯔꯒ ꯇꯦꯁꯇꯣ ꯍꯥꯏꯔꯛꯀꯅꯦꯅ ꯍꯥꯏꯔꯒ ꯑꯩꯁꯦ ꯊꯃꯣꯏꯁꯦ ꯌꯥꯝ ꯉꯥꯏꯔꯦ꯫ ꯉꯥꯏꯔꯕ ꯑꯗꯨꯒꯤ ꯃꯅꯨꯡꯁꯤꯗ ꯑꯩꯉꯣꯟꯗ ꯀꯔꯤ ꯊꯣꯛꯈꯤ ꯍꯥꯏꯕꯗ, ꯗꯦꯠ 1ꯒꯤ ꯃꯃꯥꯡꯒꯤ ꯍꯧꯈꯤꯕꯁꯤꯗ ꯈꯪꯍꯧꯗꯅ ꯑꯩꯒꯤ ꯅꯥꯛꯇ ꯃꯥꯏꯕꯤ ꯑꯃꯈꯛ, ꯍꯥꯏꯕꯗꯤ ꯍꯥꯟꯅ ꯑꯩꯅ ꯏꯁꯣꯔ ꯈꯪꯗ꯭ꯔꯤꯉꯩꯗ ꯆꯥꯃꯤꯟꯅꯗꯅ ꯊꯛꯃꯤꯟꯅꯗꯅ ꯇꯧꯔꯝꯕ ꯃꯥꯏꯕꯤ꯫ ꯑꯗꯨꯗꯣ ꯃꯥꯗꯣ ꯑꯩꯈꯣꯏꯒꯤ ꯗꯨꯀꯥꯟꯁꯤꯗ ꯂꯥꯛꯑꯦ꯫ ꯂꯥꯛꯄꯁꯤꯗ, "ꯏꯕꯦꯝꯃꯗꯤ ꯀꯗꯥꯏ ꯆꯠꯈ꯭ꯔꯦꯅ?" ꯍꯪꯕꯗ ꯏꯃꯥꯅ, "ꯑꯁ, ꯃꯥꯗꯤ ꯅꯥꯗꯅ ꯀꯨꯏꯔꯦ ꯐꯃꯨꯡꯗ ꯑꯗꯨꯝ ꯂꯩꯕ" ꯍꯥꯏꯅ ꯍꯥꯏꯌꯦ꯫ ꯑꯗ "ꯀꯗꯥꯏꯅꯣ, ꯀꯗꯥꯏꯅꯣ?" ꯃꯥꯁꯦ ꯆꯪꯉꯛꯄ ꯃꯇꯝꯁꯤꯗ ꯑꯩꯁꯦ ꯃꯥ ꯆꯪꯉꯛꯀꯅꯣ ꯍꯥꯏꯕꯗꯤ ꯀꯃꯥꯏꯅ ꯊꯤꯡꯒꯅꯤ? ꯍꯣꯏ, ꯍꯣꯏ꯫ ꯀꯣ꯫ ꯑꯗꯒꯤ ꯃꯥꯅ "ꯏꯕꯦꯝꯃ" ꯍꯥꯏꯔꯛꯄꯁꯤꯗ ꯑꯩꯅ "ꯀꯩ ꯍꯥꯏꯒꯦꯅꯦ ꯏꯅꯦ?" ꯍꯥꯏꯕꯗ ꯏꯃꯥꯅ, ꯃꯥꯅ ꯃꯥꯏ ꯃꯈꯨꯠꯇ ꯇꯤꯡꯊꯣꯛꯂꯛꯄꯁꯤꯗꯀꯣ ꯑꯩꯒꯤ ꯁꯛꯁꯦ ꯎꯕꯗ ꯃꯥꯁꯦ ꯅꯣꯡꯄꯣꯛꯂꯣꯝꯗ ꯑꯣꯜꯂꯀꯥꯟꯗ ꯈꯣꯡꯊꯥꯡ ꯑꯍꯨꯝꯂꯛ ꯌꯥꯝ ꯇꯣꯡꯅ ꯊꯥꯡꯈꯤꯕ ꯃꯥꯁꯦ꯫ ꯑꯩꯅ ꯀꯩꯅꯣꯅꯦꯅ ꯑꯩꯁꯦ ꯑꯗꯨꯝ ꯌꯦꯡꯉꯦ, ꯑꯗꯨꯝ ꯃꯉꯣꯟꯗ ꯑꯗꯨꯝ ꯌꯦꯡꯉꯦ ꯑꯩꯁꯦ꯫ ꯑꯗꯨꯒ ꯃꯥꯅ ꯃꯃꯥꯏꯗ ꯄꯨꯡꯂꯩ ꯂꯩꯁꯤꯜꯂꯛꯈ꯭ꯔꯦ, ꯃꯃꯥꯏ ꯃꯨꯁꯤꯜꯂꯛꯈ꯭ꯔꯦ, ꯑꯩ ꯃꯥꯡꯗꯨꯗꯀꯣ ꯅꯝꯁꯤꯜꯂꯛꯈ꯭ꯔꯦ꯫ ꯑꯗꯨꯒ ꯃꯥꯅ ꯃꯃꯥꯏ ꯂꯩꯊꯣꯛꯂꯛꯇꯅ ꯃꯉꯣꯟꯗ ꯍꯥꯏ, ꯑꯩꯉꯣꯟꯗ ꯍꯥꯏꯔꯝꯃꯦ, "ꯑꯣꯝꯒꯤ ꯂꯥꯏꯅꯥꯗꯣ ꯐꯠꯇ꯭ꯔꯒꯗꯤ ꯍꯦꯛ ꯂꯧꯊꯣꯛꯈꯣ" ꯍꯥꯏꯔꯀꯥꯟꯗ ꯃꯥꯁꯦ ꯆꯠꯈ꯭ꯔꯦꯕꯀꯣ꯫ ꯑꯗꯨꯒꯤ ꯅꯣꯡꯉꯥꯜꯂꯀꯥꯟꯁꯤꯗꯗꯤ ꯑꯩꯁꯦ ꯑꯃꯨꯛ ꯔꯤꯖꯜ ꯂꯧꯕ ꯑꯃꯨꯛ ꯆꯠꯀꯗꯣꯏꯅꯦꯕ꯫ ꯑꯗꯨ ꯆꯠꯄꯁꯤꯗ ꯁꯒꯣꯜꯁꯦꯟ ꯅꯨꯃꯤꯠꯁꯦ ꯆꯠꯂꯦ꯫ ꯑꯩꯁꯦ ꯆꯠꯂꯦ, ꯆꯠꯄꯁꯤꯗ ꯑꯣꯝꯒꯤꯁꯦ ꯀꯩꯝꯇ ꯊꯥꯏꯔꯣꯏꯗ ꯅꯨꯡ ꯇꯦꯁ ꯇꯧꯕꯗ ꯑꯩꯉꯣꯟꯗ ꯑꯃꯠꯇ ꯑꯦꯐꯦꯛ ꯑꯃꯠꯇ ꯂꯩꯔꯝꯗ꯭ꯔꯦ꯫ ꯑꯗꯒꯤ ꯑꯩꯈꯣꯏꯒꯤ ꯏꯗ ꯃꯍꯤꯛ ꯌꯥꯎꯕꯒꯤꯅꯦ, ꯑꯗꯨ ꯈꯤꯇꯪꯗꯤ ꯋꯦꯠꯁꯦ ꯄꯣꯖꯤꯇꯤꯚ ꯑꯣꯏꯌꯦꯅ ꯑꯩꯉꯣꯟꯗ ꯍꯥꯏꯔꯛꯑꯦꯕꯀꯣ꯫ ꯍꯥꯏꯔꯛꯄꯗꯒꯤꯗꯤ ꯑꯩ ꯑꯗꯨ ꯈꯛꯇ ꯑꯩ ꯏꯁꯣꯔꯗ ꯁꯤꯡꯅꯩ, ꯏꯁꯣꯔ ꯅꯍꯥꯛꯇꯤ ꯀꯦꯟꯁꯔꯃꯛꯇ ꯐꯍꯟꯕ ꯉꯝꯕ, ꯑꯁꯤꯕꯕꯨ ꯍꯧꯒꯠꯄ ꯉꯝꯕꯅꯤ, ꯑꯩ ꯀꯩꯁꯨ ꯆꯤꯡꯅꯕ ꯂꯩꯇꯦ, ꯑꯩꯅ ꯆꯤꯡꯅꯕ ꯑꯀꯤꯕ ꯂꯩꯔꯕꯁꯨ ꯑꯩ ꯅꯪꯒꯤ ꯅꯈꯨꯠꯇ ꯁꯤꯟꯅꯖꯔꯤ ꯍꯥꯏꯔꯀꯥꯟꯗ ꯑꯗꯨꯝ ꯑꯩꯁꯦ ꯗꯣꯛꯇꯔꯗꯒꯤ ꯍꯜꯂꯛꯑꯦ꯫ ꯑꯗꯨꯕꯨ ꯅꯨꯃꯤꯠꯇꯣ ꯅꯨꯡꯁꯤꯠꯇ ꯐꯨꯕꯅꯤꯅ, ꯅꯨꯡꯗꯥꯡꯁꯦ ꯑꯩꯁꯦ ꯄꯨꯡ 7 ꯑꯗꯥꯏꯗꯒꯤ ꯑꯗꯨꯝ ꯍꯧꯔꯦ ꯑꯩꯁꯦ ꯑꯅꯥꯕꯁꯦ꯫ ꯌꯥꯝꯃꯛ ꯅꯠꯇ꯭ꯔꯒꯁꯨ ꯏꯁꯥꯁꯦ ꯍꯦꯛꯇ ꯎꯟꯒꯨꯝꯅ ꯏꯟꯁꯤꯜꯂꯀꯥꯟꯗ ꯇꯧꯕꯤꯗꯣ ꯇꯧꯔꯀꯥꯟꯁꯦ ꯌꯥꯝꯅ ꯅꯨꯡꯉꯥꯏꯇ꯭ꯔꯦ꯫ ꯑꯩꯁꯦ ꯄ꯭ꯔꯦꯌꯔ ꯇꯧꯒꯦꯅ ꯈꯜꯂꯝꯃꯒ ꯑꯗꯨꯝ ꯅꯨꯡꯉꯥꯏꯇꯕꯗꯨꯅ ꯑꯗꯨꯝ ꯏꯁꯥꯁꯦ ꯂꯩꯈꯤꯗꯅ ꯑꯩꯁꯦ ꯄ꯭ꯔꯦꯌꯔ ꯇꯧꯈꯤꯗ꯭ꯔꯦ꯫ ꯑꯗꯨꯒ ꯄꯨꯡ 9ꯃꯨꯛ ꯇꯥꯔꯛꯄꯁꯤꯗ ꯑꯩꯉꯣꯟꯗ ꯑꯩ ꯃꯤꯠꯁꯦ ꯑꯗꯨꯝ ꯄꯥꯡꯉꯤ, ꯅꯥꯕꯒꯤ ꯃꯤꯠꯁꯦ ꯑꯗꯨꯝ ꯄꯥꯡꯉꯤ꯫ ꯑꯗꯣ ꯑꯩꯉꯣꯟꯗ ꯑꯩꯒꯤ ꯅꯥꯛꯁꯤꯗ ꯅꯨꯄꯥ ꯑꯃꯒ ꯅꯨꯄꯤ ꯑꯃꯒꯅ ꯈꯣꯟꯖꯦꯜꯁꯦ ꯍꯧꯅ ꯑꯩꯁꯦ ꯀꯧꯔꯛꯑꯦꯕꯀꯣ꯫ ꯀꯧꯔꯛꯄꯁꯤꯗ ꯑꯩꯅ ꯈꯜꯂꯦ, ꯀꯧꯔꯛꯂꯤꯕ ꯈꯣꯟꯖꯦꯜꯁꯦ ꯑꯩꯒꯤ ꯏꯄꯥꯅ ꯀꯧꯔꯛꯄ ꯅꯠꯇꯦ, ꯑꯁꯤ ꯂꯥꯏ ꯐꯠꯇꯕꯅ ꯁꯣꯏꯅ ꯀꯧꯔꯛꯄ ꯑꯣꯏꯔꯝꯒꯅꯤ ꯍꯥꯏꯔꯀꯥꯟꯗ ꯑꯩꯁꯦ ꯉꯥꯛꯇꯪ ꯂꯩꯔꯀꯥꯟꯗ ꯑꯩ ꯄ꯭ꯔꯦꯌꯔ ꯇꯧꯒꯦꯅ ꯍꯥꯏꯔꯀꯥꯟꯗ ꯑꯩꯁꯦ ꯀꯞꯄ ꯀꯥꯟꯗ ꯄ꯭ꯔꯦꯌꯔ ꯇꯧꯔꯦ꯫ ꯇꯧꯕ ꯂꯣꯏꯔꯀꯥꯟꯁꯤꯗ ꯑꯩꯁꯦ ꯍꯤꯞꯊꯔꯦ꯫ ꯍꯤꯞꯊꯔꯀꯥꯟꯁꯤꯗ ꯑꯃꯨꯛ ꯑꯩꯒꯤ ꯀꯣꯛ ꯃꯇꯣꯟꯁꯤꯗ ꯑꯃꯨꯛ ꯑꯩꯈꯣꯏꯒꯤ ꯃꯥꯏꯕꯅ ꯈꯣꯟꯕꯒꯤ ꯏꯆꯨ ꯏꯆꯨ ꯇꯧꯕꯤꯗꯣ ꯑꯗꯨꯗꯣ ꯇꯧꯔꯛꯑꯦꯕꯀꯣ꯫ ꯇꯧꯔꯛꯄꯁꯤꯗ ꯑꯗꯒꯤ ꯑꯩꯅ ꯇꯧꯔꯛꯑꯀꯥꯟꯁꯤꯗ ꯑꯗꯨꯁꯨ ꯑꯩꯅ ꯖꯤꯁꯨꯒꯤ ꯃꯤꯡꯗ ꯀꯛꯊꯠꯂꯕꯅꯤ ꯍꯥꯏꯔꯒ ꯀꯛꯊꯠꯂꯀꯥꯟꯁꯤꯗ ꯉꯥꯏꯍꯥꯛ ꯂꯩꯔꯀꯥꯟꯁꯤꯗ ꯑꯃꯨꯛ ꯃꯥꯅ ꯀꯃꯥꯏꯅ ꯇꯧꯔꯛꯀꯦꯗ ꯑꯩꯁꯦ ꯐꯩꯖꯨꯞ ꯃꯅꯨꯡꯗ ꯃꯥꯏꯁꯦ ꯑꯗꯨꯝ ꯊꯝꯕꯗ ꯏꯪꯕꯁꯨ ꯍꯦꯟꯒꯠꯄꯒꯨꯝ ꯑꯩꯉꯣꯟꯗ ꯈꯜꯂꯛꯑꯦꯕ꯫ ꯑꯗꯩ ꯑꯩꯁꯦ ꯐꯩꯖꯨꯞꯁꯦ ꯂꯣꯏꯅ ꯑꯣꯝꯁꯤꯜꯂꯦ꯫ ꯑꯣꯝꯁꯤꯜꯂꯀꯥꯟꯗ ꯂꯩꯕꯁꯤꯗ ꯐꯩꯖꯨꯞꯁꯦ ꯄꯥꯏꯔꯒ ꯑꯩ ꯆꯤꯡꯕꯅꯦꯕ ꯃꯥꯅ꯫ ꯑꯗꯨꯒ ꯑꯩꯁꯦ ꯋꯥꯔꯦ꯫ ꯑꯩꯅ ꯈꯜꯂꯦ, ꯑꯩꯉꯣꯟꯗ ꯇꯧꯔꯤꯁꯤ ꯀꯔꯤꯅꯣ? ꯑꯩꯉꯣꯟꯗ ꯇꯧꯔꯤꯁꯤꯕꯨ ꯀꯔꯤꯅꯣ? ꯑꯩꯁꯦ ꯇꯧꯋꯦ꯫ ꯑꯗꯨꯒ ꯑꯩꯒꯤ ꯊꯃꯣꯏꯅꯨꯡꯁꯤꯗ ꯄ꯭ꯔꯚꯨꯅ ꯑꯩꯉꯣꯟꯗ ꯋꯥ ꯉꯥꯡꯕꯤꯔꯦ꯫ "ꯏꯆꯥꯅꯨꯄꯤ, ꯂꯨꯛ 10:19, ꯑꯩꯅ ꯅꯪꯉꯣꯟꯗ ꯄꯤꯔꯕꯅꯤ꯫ ꯈꯨꯗꯛꯇ ꯅꯪ ꯄꯥꯊꯣꯛꯎ, ꯑꯗꯨꯒ ꯁꯩꯇꯥꯟ ꯇꯥꯟꯊꯣꯛꯑꯣ, ꯑꯩꯒꯤ ꯃꯤꯡꯗ ꯁꯩꯇꯥꯟ ꯇꯥꯟꯊꯣꯛꯑꯣ" ꯍꯥꯏꯅ ꯑꯗꯨꯃꯥꯏꯅ ꯇꯧꯔꯒ ꯑꯩꯒꯤ ꯂꯨꯛꯀꯤ 10ꯗ ꯑꯩꯅ ꯆꯤꯟꯐꯥꯗꯣ, ꯅꯍꯥꯟꯈꯩꯗꯤ ꯆꯤꯟꯐꯥ ꯐꯥꯗꯕ ꯑꯩꯅ ꯅꯨꯃꯤꯠꯇꯨꯗ ꯆꯤꯟꯐꯥꯗꯨ ꯄꯥꯊꯣꯛꯑꯀꯥꯟꯗ ꯑꯩꯅ, "ꯅꯪꯕꯨ ꯑꯩꯒꯤ ꯊꯋꯥꯏ ꯂꯧ ꯂꯥꯛꯂꯤꯕ ꯍꯦ ꯂꯥꯏ ꯐꯠꯇꯕ, ꯅꯪ ꯌꯦꯁꯨꯒꯤ ꯃꯤꯡꯗ ꯅꯪ ꯇꯥꯟꯊꯣꯛꯑꯕꯅꯤ" ꯍꯥꯏꯔꯀꯥꯟꯁꯤꯗ ꯑꯩꯁꯦ ꯐꯠ ꯂꯥꯎꯅ ꯊꯥꯗꯣꯔꯛꯑꯦꯕ꯫ ꯑꯩꯁꯦ ꯏꯃꯥ ꯍꯥꯏꯅ ꯑꯩꯁꯦ ꯇꯧꯋꯦ꯫ ꯇꯧꯔꯀꯥꯟꯗ ꯑꯗꯨꯒꯤ ꯅꯨꯃꯤꯠꯇꯨꯃꯁꯨ ꯑꯩ ꯇꯨꯝꯗꯔꯦ꯫ ꯑꯩꯁꯦ ꯑꯩꯅ ꯈꯜꯂꯦ꯫ ꯑꯗꯨꯗꯤ ꯑꯩꯅ ꯈꯔ ꯇꯧꯋꯦ, "ꯏꯄꯥ, ꯉꯁꯤꯒꯤ ꯅꯨꯃꯤꯠꯇꯁꯨ ꯑꯩꯒꯤ ꯊꯋꯥꯏ ꯃꯥꯡꯉꯝꯒꯅꯤꯀꯣ꯫ ꯑꯩꯅꯀꯣ ꯃꯇꯝꯗꯨꯗ ꯅꯥꯕ ꯍꯧꯔꯛꯄꯗ ꯏꯄꯥ ꯅꯍꯥꯛꯁꯨ ꯊꯥꯗꯣꯛꯂꯒꯦ ꯍꯥꯏꯕ ꯋꯥꯈꯜꯁꯦ ꯀꯌꯥꯔꯛ ꯑꯩꯅ ꯈꯟꯈꯤꯕꯅꯣ꯫ ꯑꯗꯨꯕꯨ ꯅꯍꯥꯛ ꯊꯥꯗꯣꯛꯂꯝꯃ ꯃꯇꯨꯡ ꯉꯁꯤ ꯑꯩꯅ ꯇꯧꯔꯤꯕꯁꯦ ꯏꯄꯥ ꯁꯤꯔꯝꯒꯗꯕꯅꯤ꯫ ꯑꯗꯨꯕꯨ ꯏꯄꯥ ꯅꯍꯥꯛ ꯂꯣꯏꯅ ꯍꯤꯡꯗꯅ ꯑꯩ ꯁꯛꯈꯛꯅꯤꯀꯣ" ꯍꯥꯏꯔ ꯀꯥꯟꯗ ꯑꯩ ꯁꯛ ꯈꯔ ꯇꯧꯋꯦꯕꯀꯣ꯫ ꯃꯍꯥꯛꯁꯤꯗ ꯑꯩꯁꯦ ꯋꯥꯔꯦ, ꯏꯁꯥꯁꯦ ꯍꯦꯛꯇ ꯏꯪꯕꯗꯒꯤ ꯍꯦꯟꯗꯣꯛꯇꯅ ꯅꯥꯕꯁꯦ ꯏꯁꯥꯁꯦ ꯋꯥꯈꯜꯂꯦ꯫ ꯑꯗꯨꯕꯨ ꯑꯩꯅ ꯏꯁꯣꯔꯗ ꯑꯃꯨꯛ ꯄ꯭ꯔꯦꯌꯔ ꯇꯧꯋꯦ, "ꯏꯄꯥ, ꯑꯩ ꯏꯁꯥꯁꯦ ꯌꯥꯝ ꯌꯥꯝꯅ ꯅꯨꯡꯉꯥꯏꯇ꯭ꯔꯦ ꯏꯄꯥ꯫ ꯑꯗꯨꯅ ꯏꯄꯥ ꯏꯁꯣꯔ, ꯑꯩ ꯉꯥꯏꯍꯥꯛꯇꯪ ꯃꯤꯀꯨꯞ ꯑꯃꯇ ꯑꯣꯏꯔꯕꯁꯨ ꯄꯣꯊꯥꯍꯟꯕꯤꯌꯨ" ꯍꯥꯏꯅ ꯑꯩꯅ ꯄ꯭ꯔꯦꯌꯔꯁꯦ ꯀꯞꯄꯒ ꯇꯧꯕ ꯃꯇꯝꯗ ꯑꯩꯒꯤ ꯃꯤꯠꯁꯤꯗ ꯀꯔꯤ ꯎꯍꯜꯂꯤ? ꯃꯥꯒꯤ ꯐꯩꯕꯥꯛꯇꯣ ꯎꯍꯜꯂꯦ꯫ ꯑꯗꯒꯤ ꯑꯩꯅ ꯃꯥꯒꯤ ꯐꯩꯕꯥꯛꯇꯨꯗ ꯃꯣꯟꯈꯥꯍꯜꯂꯦ, ꯑꯗꯨꯒ ꯃꯥꯒꯤ ꯃꯈꯨꯠ ꯑꯆꯧꯕꯗꯨꯅ ꯑꯩꯉꯣꯟꯗ ꯑꯩꯒꯤ ꯀꯣꯛꯇ ꯅꯥꯟꯕꯗꯣ ꯏꯪꯉꯦ꯫ ꯍꯥꯂꯦꯂꯨꯌꯥ, ꯍꯥꯂꯦꯂꯨꯌꯥ꯫ ꯌꯥꯝ ꯀꯞꯄꯦ꯫ ꯀꯞꯄꯗꯒꯤ ꯑꯩꯁꯦ ꯑꯗꯨꯝ ꯑꯗꯨ ꯅꯨꯃꯤꯠꯇꯣ ꯌꯥꯝ ꯅꯨꯡꯉꯥꯏꯅ ꯄꯣꯊꯥꯔꯒ ꯑꯩꯁꯦ ꯂꯩꯁꯦ, ꯑꯩꯅ ꯏꯁꯣꯔꯁꯦ ꯊꯥꯒꯠꯂꯦ꯫ ꯑꯗꯨꯒꯤ ꯑꯩꯅ ꯈꯟꯈ꯭ꯔꯦ, ꯑꯩ ꯁꯨꯃꯥꯏꯅ ꯂꯩꯕ ꯌꯥꯔꯣꯏ, ꯑꯩ ꯅꯥꯔꯕꯁꯨ ꯑꯩ ꯁꯨꯃꯥꯏꯅ ꯂꯩꯕ ꯌꯥꯔꯣꯏ, ꯃꯔꯝꯗꯤ ꯑꯩꯉꯣꯟꯗ ꯄꯤꯈꯤꯕ ꯏꯁꯣꯔꯒꯤ ꯋꯥꯍꯩꯗꯣ ꯑꯩ ꯅꯤꯡꯁꯤꯡ ꯈꯨꯗꯤꯡꯃꯛꯇ ꯑꯩꯅ ꯄꯥꯡꯒꯜ ꯂꯩꯈꯤꯕ ꯋꯥꯍꯩꯁꯤꯡꯁꯦ ꯑꯩ ꯃꯤꯉꯣꯟꯗ ꯂꯣꯏꯅ ꯍꯥꯏꯗꯣꯛꯀꯅꯤ, ꯑꯩ ꯅꯥꯔꯕꯁꯨ ꯍꯥꯏꯅ ꯑꯩꯅ ꯐꯥꯔꯁ ꯂꯥꯏꯠꯁꯦ ꯑꯩꯅ ꯑꯉꯥꯡꯁꯤꯡꯗ ꯇꯧꯔꯀꯥꯟꯗ ꯑꯩꯅ ꯍꯪꯍꯟꯕꯅꯦ꯫ ꯑꯗꯒꯤ ꯑꯩꯅ ꯊꯥꯒꯠꯄ ꯍꯧꯔꯦ, ꯑꯩꯅ ꯄꯥꯡꯒꯜ ꯐꯪꯕ ꯃꯐꯝꯗ ꯊꯥꯒꯠꯄ ꯍꯧꯔꯦ꯫ ꯑꯗꯨꯒ ꯅꯣꯡꯃ ꯏꯈꯪ ꯈꯪꯍꯧꯗꯅ ꯅꯨꯄꯥ ꯑꯃꯈꯛ ꯁꯦꯡꯅꯥꯎꯕꯤꯗꯒꯤꯅꯦꯅ ꯁꯅꯥꯇꯣꯝꯕ ꯀꯧꯋꯦ꯫ ꯃꯥ ꯁꯨꯃꯥꯏꯅ ꯍꯥꯏꯔꯛꯑꯦ ꯐꯣꯟꯁꯤꯗ, "ꯅꯪꯗꯣ ꯖꯤꯁꯨ ꯅꯤꯡꯕ꯭ꯔꯥ?" ꯍꯥꯏꯅ ꯍꯥꯏ꯫ ꯑꯩꯅ "ꯅꯤꯡꯉꯦꯅ" ꯍꯥꯏ꯫ "ꯀꯔꯤꯒꯤ?" ꯑꯉꯛꯅꯤꯡꯉꯥꯏ ꯀꯔꯤꯁꯨ ꯂꯩꯇꯦ, ꯖꯤꯁꯨꯁꯦ ꯀꯟꯕꯤꯕ ꯃꯄꯨꯅꯦꯅ ꯍꯥꯏ꯫ ꯑꯗꯩ ꯃꯥꯅ ꯑꯃꯨꯛ ꯍꯥꯏ, "ꯈ꯭ꯔꯤꯁꯇꯦꯟ ꯑꯣꯏꯕꯁꯦ ꯅꯨꯡꯉꯥꯏꯕꯅꯦꯅ" ꯍꯥꯏ꯫ ꯑꯩꯅ "ꯈ꯭ꯔꯤꯁꯇꯦꯟ ꯑꯣꯏꯕꯒꯤ ꯅꯨꯡꯉꯥꯏꯕꯒꯤ ꯋꯥ ꯅꯠꯇꯦ, ꯑꯗꯒꯤ ꯑꯩꯈꯣꯏꯅ ꯅꯤꯡꯉꯤꯕꯁꯦ ꯇꯣꯡꯗꯕꯒꯤꯁꯨ ꯋꯥ ꯅꯠꯇꯦ, ꯑꯗꯨꯒ ꯑꯩꯈꯣꯏꯅ ꯅꯤꯡꯅꯤꯡꯗꯅꯁꯨ ꯅꯤꯡꯕꯒꯤ ꯋꯥ ꯅꯠꯇꯦ, ꯑꯗꯨꯕꯨ ꯃꯥꯒꯤ ꯏꯗꯣ, ꯃꯥꯒꯤ ꯏꯗꯣ ꯅꯠꯇꯅ ꯑꯩꯈꯣꯏ ꯅꯣꯏꯒꯤ ꯄꯥꯞ ꯀꯣꯛꯅꯤꯡꯉꯥꯏ ꯂꯩꯇꯦ, ꯑꯩꯈꯣꯏꯕꯨ ꯀꯟꯕꯤꯒꯗꯕꯗꯤ ꯄ꯭ꯔꯚꯨ ꯖꯤꯁꯨ ꯈ꯭ꯔꯤꯁꯇ ꯃꯇꯣꯝꯇꯅꯦꯅ" ꯍꯥꯏ꯫ ꯑꯗꯨ ꯃꯥꯅ ꯍꯥꯏ, "ꯑꯩꯒꯤ ꯏꯆꯥꯅꯨꯄꯤꯁꯨ ꯈ꯭ꯔꯤꯁꯇꯦꯟ ꯑꯣꯏꯒꯦ ꯍꯥꯏꯅ ꯍꯥꯏꯌꯦꯅ" ꯍꯥꯏꯕꯁꯦ ꯑꯩꯅ ꯍꯥꯏ, "ꯍꯣꯏ, ꯏꯁꯣꯔꯅꯗꯤ ꯀꯟꯕꯤꯔꯕꯗꯤ ꯃꯥꯕꯨꯁꯨ ꯑꯆꯨꯝꯕ ꯂꯝꯕꯤꯗ ꯄꯨꯕꯤꯒꯗꯕꯅꯤ, ꯑꯗꯨꯕꯨ ꯑꯩ ꯀꯔꯤ ꯇꯧꯒꯗꯕꯅꯣꯁꯨ ꯈꯪꯗꯦ, ꯑꯩꯅ ꯍꯟꯕ꯭ꯔꯥ, ꯑꯗꯣꯝꯅ ꯍꯟꯕ꯭ꯔꯥ ꯍꯥꯏꯕꯗꯨꯗꯤ ꯑꯩ ꯈꯪꯖꯗ꯭ꯔꯦ, ꯑꯗꯨꯕꯨ ꯑꯩ ꯁꯤꯃꯇꯪꯗꯤ ꯑꯩ ꯑꯗꯣꯝꯗ ꯁꯤꯌꯥꯔ ꯇꯧꯖꯒꯦ" ꯑꯩꯅ ꯍꯥꯏꯌꯦꯕꯀꯣ꯫ ꯑꯗꯨꯗ ꯑꯩꯈꯣꯏꯅ ꯇꯥꯏꯕꯪ ꯃꯤꯑꯣꯏꯕꯅ ꯇꯥꯏꯕꯪꯄꯥꯟꯁꯤꯗ ꯂꯩꯕꯁꯦ ꯌꯨꯝꯁꯦ ꯑꯩꯈꯣꯏꯒꯤ ꯌꯨꯝꯅꯦ ꯍꯥꯏꯅ ꯈꯜꯂꯤ, ꯑꯗꯨꯕꯨ ꯑꯩꯈꯣꯏꯒꯤ ꯌꯨꯝ ꯅꯠꯇꯦ, ꯑꯃꯔꯣꯝꯗꯗꯤ ꯂꯝꯐꯩ ꯆꯠꯄꯒꯨꯝꯕꯅꯤ꯫ ꯑꯩꯈꯣꯏꯅ ꯍꯌꯦꯡ ꯁꯤꯈ꯭ꯔꯕ ꯃꯇꯝꯗ ꯃꯤꯄꯨꯝ ꯈꯨꯗꯤꯡꯅ ꯑꯩꯈꯣꯏ ꯁꯤꯔꯒ ꯂꯣꯏꯔꯦ ꯍꯥꯏꯅ ꯈꯟꯕ ꯃꯌꯥꯝ ꯑꯃ ꯂꯩ, ꯑꯗꯨ ꯑꯔꯥꯟꯕꯅꯤ꯫ ꯑꯩꯈꯣꯏꯅ ꯁꯤꯈ꯭ꯔꯀꯥꯟꯗ ꯂꯝꯕꯤ ꯑꯅꯤꯈꯛ ꯂꯩ, ꯂꯝꯕꯤ ꯑꯃꯅ ꯅꯣꯔꯣꯛꯅꯤ, ꯑꯃꯅ ꯁ꯭ꯋꯔꯒꯅꯤ꯫ ꯑꯗꯨꯕꯨ ꯅꯣꯔꯣꯛꯇꯨꯗꯤ ꯂꯥꯏ ꯐꯠꯇꯕꯁꯤꯡꯒꯤꯗꯃꯛꯇ ꯏꯁꯣꯔꯅ ꯁꯦꯝꯕꯤꯕꯅꯤ, ꯑꯩꯈꯣꯏꯒꯤꯗꯃꯛꯇꯗꯤ ꯁ꯭ꯋꯔꯒꯁꯦ ꯌꯨꯝꯅꯤ, ꯏꯁꯣꯔꯅ ꯑꯩꯈꯣꯏꯒꯤꯗꯃꯛꯇ ꯁꯦꯝꯕꯤꯕꯅꯤ꯫ ꯑꯗꯨꯒ ꯑꯗꯨꯗꯨꯗ ꯅꯣꯔꯣꯛꯇꯨꯗ ꯏꯁꯣꯔꯅ ꯑꯩꯈꯣꯏ ꯀꯅꯥꯃꯠꯇꯕꯨ ꯃꯥꯡꯍꯟꯅꯤꯡꯗꯦ꯫ ꯑꯗꯨꯒ ꯍꯧꯖꯤꯛꯁꯨ ꯏꯁꯣꯔꯅ ꯍꯧꯖꯤꯛꯁꯨ ꯃꯥꯅ ꯃꯈꯨꯠ ꯇꯤꯡꯊꯣꯛꯑꯒ ꯑꯩꯈꯣꯏꯕꯨ ꯀꯧꯔꯤꯕꯅꯤ꯫ ꯑꯗꯨꯒ ꯀꯜꯚꯥꯔꯤ ꯀ꯭ꯔꯣꯁ ꯁꯤꯈꯤꯕꯗꯣ ꯑꯩꯒꯤꯗ ꯅꯠꯇꯦ, ꯑꯩ ꯈ꯭ꯔꯤꯁꯇꯤꯌꯥꯟ ꯑꯩꯒꯤꯗ ꯅꯠꯇꯦ, ꯑꯩꯈꯣꯏ ꯄꯨꯝꯅꯃꯛꯀꯤꯗꯃꯛꯇꯅꯦ ꯃꯥꯅ ꯀꯜꯚꯥꯔꯤꯗ ꯁꯤꯈꯤꯕꯗꯣ ꯍꯥꯏꯅ ꯍꯥꯏ꯫ ꯑꯃꯦꯟ꯫ ꯃꯥꯅ ꯑꯃꯨꯛ ꯑꯩꯁꯦ ꯇꯦꯟꯁꯟ, ꯃꯥꯁꯨ ꯊꯕꯛ ꯇꯧꯕ꯭ꯔꯥ ꯈꯪꯗꯦꯕ꯫ ꯈꯪꯗꯦ, ꯑꯩ ꯑꯗꯨꯒꯤꯗ ꯍꯪꯗꯦ꯫ ꯑꯩꯒꯤ ꯍꯥꯏꯕꯨ ꯑꯩꯒꯤ ꯏꯁꯣꯔꯒꯤ ꯋꯥꯍꯩ ꯈꯤꯇꯪ ꯍꯥꯏꯗꯣꯛꯍꯧꯕ ꯁꯤꯗꯅꯦ ꯑꯩꯅ ꯈꯟꯕ꯫ ꯑꯗꯨꯗ ꯃꯥ ꯍꯥꯏ, "ꯑꯩ ꯄꯦꯟꯁꯟ ꯐꯪꯉꯒ ꯇꯧꯒꯗꯕꯅꯦ, ꯑꯩ ꯈ꯭ꯔꯤꯁꯇꯤꯌꯥꯟ ꯑꯣꯏꯔꯒꯅꯤꯅ" ꯍꯥꯏꯔꯛꯑꯦꯕꯀꯣ꯫ ꯑꯩꯅ ꯍꯥꯏꯕ, "ꯑꯗꯣ ꯑꯩꯒ ꯑꯗꯣꯝꯒ ꯍꯧꯖꯤꯛ ꯋꯥꯔꯤ ꯁꯥꯟꯅꯔꯤꯁꯦ, ꯍꯣꯔꯦꯟ ꯁꯥꯟꯅꯕ ꯂꯣꯏꯔꯒ ꯁꯤꯕ ꯍꯥꯏꯕꯁꯦ ꯇꯝꯕ ꯉꯝꯄꯣꯠꯇꯦ, ꯏꯁꯣꯔꯒꯤ ꯈꯨꯠꯇ ꯂꯩꯕꯅꯦ꯫ ꯑꯗꯨꯕꯨ ꯑꯆꯥꯕ ꯑꯣꯏꯔꯤꯉꯩ ꯃꯇꯝꯗ, ꯑꯆꯥꯕ ꯍꯥꯏꯕꯁꯦ ꯏꯁꯣꯔꯅ ꯀꯔꯤ ꯍꯥꯏ? ꯁꯤꯈ꯭ꯔꯕ ꯃꯣꯏꯒꯤꯗꯤ ꯂꯣꯏꯔꯦ, ꯑꯍꯤꯡꯕ ꯑꯩꯈꯣꯏꯒꯤꯗꯤ ꯍꯧꯖꯤꯛ ꯑꯆꯥꯕ ꯃꯇꯝꯅꯤ ꯍꯥꯏꯅ ꯍꯥꯏꯔꯤ꯫ ꯍꯧꯖꯤꯛ ꯌꯥꯝ ꯇꯣꯏꯅ ꯇꯧꯔꯤ꯫ ꯑꯗꯨꯅ ꯏꯁꯣꯔꯅ ꯀꯧꯔꯤ꯫ ꯍꯧꯖꯤꯛ ꯃꯤꯄꯨꯝ ꯈꯨꯗꯤꯡꯃꯛꯇ ꯑꯋꯥꯕ ꯑꯣꯏꯍꯟꯅꯤꯡꯗꯦ꯫ ꯑꯗꯨꯅ ꯑꯗꯣꯝꯅ ꯑꯩꯈꯣꯏ ꯈ꯭ꯔꯤꯁꯇꯤꯌꯥꯟ ꯑꯩꯈꯣꯏꯗꯒꯤ ꯕꯥꯏꯕꯜ ꯂꯧꯕ ꯉꯝꯗ꯭ꯔꯒꯁꯨ, ꯐꯣꯟꯗꯒꯤ ꯕꯥꯏꯕꯜ ꯌꯥꯎꯒꯅꯤ, ꯆꯤꯡꯊꯣꯔꯒ ꯌꯦꯡꯕꯤꯌꯣ, ꯄꯥꯕꯤꯌꯣ, ꯇꯥꯕꯤꯌꯣ, ꯑꯗꯨꯒ ꯑꯗꯨꯗ ꯃꯍꯥꯎ ꯌꯦꯡꯕꯤꯌꯣ꯫ ꯑꯗꯨꯒ ꯃꯇꯝꯗꯨꯗ ꯋꯥꯔꯤꯗꯣ ꯈꯪꯉꯛꯄ ꯃꯇꯝꯗ ꯑꯩꯈꯣꯏꯅꯁꯨ ꯅꯪꯒꯤ ꯆꯤꯟ ꯃꯦꯟꯕ ꯉꯝꯃꯛꯑꯣꯏ, ꯍꯥꯏꯕꯗꯤ ꯅꯪ ꯅꯁꯥꯅꯁꯨ ꯖꯤꯁꯨꯗꯤ ꯀꯟꯕꯤꯕ ꯃꯄꯨꯅꯤ ꯍꯥꯏꯅ ꯅꯪ ꯅꯁꯥꯅ ꯍꯥꯏꯗꯣꯛꯄ ꯐꯪꯖꯔꯛꯀꯅꯤꯅ ꯍꯥꯏꯔꯀꯥꯟꯁꯤꯗ ꯑꯩꯅ ꯑꯗꯨꯒꯤ ꯃꯈꯥꯗ ꯑꯩꯅ ꯍꯥꯏꯌꯦ, "ꯍꯣꯔꯦꯟ ꯑꯍꯤꯡꯗꯒꯤ ꯏꯁꯣꯔꯅ ꯅꯣꯏꯕꯨ ꯂꯣꯏꯅꯕꯤꯕ ꯑꯣꯏꯁꯅꯨ, ꯏꯪꯊꯕ ꯑꯣꯏꯁꯅꯨ, ꯅꯈꯣꯏꯒꯤ ꯏꯃꯨꯡ ꯃꯅꯨꯡꯗ ꯈꯠꯅ ꯆꯩꯅꯔꯝꯕ ꯌꯥꯎꯔꯕꯁꯨ ꯏꯁꯣꯔꯅ ꯄꯨꯝꯅꯃꯛ ꯂꯣꯏꯅꯕꯤꯁꯅꯨ, ꯑꯥꯃꯦꯟ" ꯍꯥꯏꯔꯀꯥꯟꯗ ꯑꯗꯨꯃꯥꯏꯅ ꯑꯩꯅ ꯊꯝꯈꯤ꯫ ꯑꯗꯨꯁꯨ ꯏꯁꯣꯔꯒꯤ ꯋꯥꯍꯩ ꯍꯥꯏꯔꯤꯕ ꯑꯗꯨꯁꯨ ꯑꯩ ꯑꯗꯨꯒꯤ ꯃꯇꯝꯗꯁꯨ ꯑꯩ ꯅꯥꯗꯅ ꯑꯩ ꯒꯨꯂꯤꯒ ꯆꯥꯗꯦ꯫ ꯑꯗꯨꯗꯁꯨ ꯑꯩ ꯌꯥꯝꯅ ꯏꯪꯕꯈꯛ ꯅꯠꯇ꯭ꯔꯒꯁꯨ ꯏꯁꯥ ꯏꯔꯨꯁꯦ ꯂꯣꯏ ꯆꯤꯛꯇꯅ ꯑꯩꯁꯦ ꯂꯩꯕ ꯃꯇꯝꯅꯤ꯫ ꯑꯗꯨꯕꯨ ꯂꯣꯏꯔꯀꯥꯟꯗ ꯑꯩꯒꯤ ꯑꯅꯥꯕ ꯑꯃꯨꯛ ꯐꯔꯦꯕꯀꯣ꯫ ꯑꯩ ꯍꯔꯥꯎꯋꯦ, ꯑꯗꯨꯕꯨ ꯍꯔꯥꯎꯕ ꯍꯥꯏꯅꯤꯡꯉꯥꯏ ꯂꯩꯇꯦ꯫ ꯑꯩ ꯃꯤꯠꯇ ꯄꯤ ꯇꯥꯔꯦ, ꯑꯩ ꯀꯞꯄꯤ, ꯀꯞꯄꯤ ꯍꯥꯏꯕꯗꯤ ꯑꯩꯅ ꯅꯤꯖꯕ, ꯑꯩꯅ ꯍꯥꯏꯖꯕ, ꯏꯁꯣꯔꯅ ꯇꯥꯕꯤꯕ, ꯃꯤ ꯑꯃꯠꯇ ꯑꯣꯏꯔꯒꯁꯨ ꯑꯩꯅ ꯌꯥꯆꯪ ꯍꯩꯗꯣꯛꯄ ꯉꯝꯍꯟꯕꯤꯕꯁꯦ꯫ ꯑꯗꯣ ꯃꯥꯒꯤ ꯊꯧꯔꯥꯡ ꯑꯃꯦꯟ, ꯑꯃꯦꯟ, ꯍꯥꯂꯦꯂꯨꯌꯥ꯫ ꯍꯦꯟꯅ ꯍꯦꯟꯅ ꯑꯩꯅ ꯂꯥꯎꯋꯦ꯫ ꯂꯥꯎꯔꯀꯥꯟꯁꯤꯗꯀꯣ, ꯑꯗꯒꯤ ꯑꯩꯈꯣꯏꯒꯤ ICI ꯆꯔꯆꯀꯤ ꯃꯤ, ꯑꯗꯒꯤ ꯀꯜꯋꯥꯔꯤꯗ ꯌꯥꯎꯔꯤꯕ ꯃꯤꯄꯨꯝ ꯈꯨꯗꯤꯡꯃꯛꯅ ꯑꯩꯒꯤꯗꯃꯛꯇ ꯃꯣꯏꯅ ꯏꯁꯣꯔꯗ ꯍꯥꯏꯖꯕꯤꯕꯗꯣ ꯑꯗꯨꯁꯨ ꯇꯥꯔꯦ ꯍꯥꯏꯅ ꯑꯩꯅ ꯏꯁꯣꯔꯒꯤ ꯃꯐꯝꯗ ꯑꯩꯅ ꯂꯥꯎꯊꯣꯛꯆꯈꯤ꯫ ꯑꯗꯨꯒ ꯑꯗꯨꯒꯤ ꯃꯇꯝ ꯈꯔ ꯂꯩꯔꯀꯥꯟꯁꯤꯗ ꯑꯃꯨꯛ ꯑꯩꯁꯦ ꯆꯠꯂꯦ꯫ ꯆꯠꯄꯁꯤꯗ ꯑꯣꯡꯒꯤꯗꯨꯗꯤ ꯀꯩꯁꯨꯝ ꯇꯧꯗ꯭ꯔꯦ, ꯑꯗꯨꯒ ꯅꯪꯒꯤ ꯏꯒꯤꯗꯨꯗꯤ ꯄꯣꯖꯤꯇꯤꯚ ꯑꯣꯏꯔꯦ ꯍꯥꯏꯔꯛꯄꯗꯒꯤ, ꯑꯗꯨ ꯃꯈꯥ ꯇꯥꯅ ꯑꯅꯤꯜꯅ ꯇꯦꯁ ꯇꯔꯨꯛ ꯂꯧꯁꯤ꯫ ꯈ꯭ꯋꯥꯏꯗꯒꯤ ꯃꯔꯨ ꯑꯣꯏꯕꯗꯤ RNT MADꯅ ꯑꯃ ꯌꯥꯎꯋꯦꯕꯀꯣ꯫ ꯑꯗꯨꯗꯣ ꯃꯥꯁꯦ ꯏꯗ ꯀꯦꯟꯁꯔ ꯇꯥꯕ, ꯌꯥꯝ ꯊꯨꯅ ꯀꯦꯟꯁꯔ ꯇꯥꯕꯗꯨꯅꯦꯅ ꯃꯥꯅ ꯍꯥꯏꯔꯛꯑꯦꯕꯀꯣ꯫ ꯑꯗꯨꯗꯣ ꯇꯦꯁ ꯂꯧꯔꯦ꯫ ꯂꯧꯅꯕ ꯍꯥꯏꯅ ꯑꯩꯁꯦ ꯇꯧꯔꯛꯑꯦ꯫ ꯃꯥꯅ ꯇꯧꯕꯁꯤꯗ ꯑꯗꯨꯗꯣ ꯇꯦꯁ ꯂꯧꯔꯝꯃꯦ꯫ ꯑꯗꯨꯁꯨ ꯑꯗꯨꯝ ꯂꯥꯛꯑꯦ ꯑꯩꯁꯦ꯫ ꯑꯗꯨꯕꯨ ꯑꯩꯉꯣꯟꯗꯗꯤ ꯑꯀꯤꯕ ꯀꯔꯤꯁꯨ ꯂꯩꯈꯤꯗꯦ꯫ ꯑꯗꯨꯒ ꯃꯥꯅ ꯍꯥꯏꯔꯛꯄꯁꯤꯗ ꯑꯩꯅ ꯑꯃꯨꯛ ꯃꯥꯁꯦ ꯇꯦꯁꯀꯤ ꯔꯤꯖꯜꯁꯦ ꯀꯩꯅꯣꯗ ꯂꯥꯛꯈ꯭ꯔꯦ꯫ ꯃꯃꯥꯡꯒꯤ 20, ꯇꯥꯡ 24ꯁꯤꯗ ꯂꯥꯛꯈ꯭ꯔꯦ ꯇꯦꯁꯁꯦ꯫ ꯑꯗꯨ ꯑꯩꯁꯦ ꯉꯥꯛꯇꯪꯒꯤ ꯑꯩꯁꯦ ꯁ꯭ꯋꯥꯏ ꯂꯥꯎꯋꯦ, ꯍꯥꯏꯕꯗꯤ ꯄꯣꯖꯤꯇꯤꯚ ꯑꯣꯏꯔꯦꯅ ꯍꯥꯏꯔꯛꯄꯁꯤꯗ ꯑꯩꯁꯦ ꯀꯞꯄꯦ꯫ ꯀꯞꯄꯁꯦ ꯐꯠ ꯇꯣꯛꯊꯣꯛꯑꯒ ꯑꯩꯅ ꯀꯔꯤ ꯈꯜꯂꯦ? ꯑꯩꯅ ꯀꯞꯄꯤꯁꯦ ꯀꯔꯤꯒꯤꯅꯣ? ꯑꯩꯅ ꯀꯞꯄꯤꯁꯦ ꯑꯩ ꯀꯞꯐꯝ ꯊꯣꯛꯇꯦꯅ, ꯑꯩꯒꯤ ꯑꯅꯥ ꯑꯌꯦꯛꯇꯤ ꯑꯩꯅ ꯄ꯭ꯔꯚꯨꯅ ꯀ꯭ꯔꯣꯁꯇ ꯁꯤꯕꯗ ꯂꯣꯏꯅ ꯌꯥꯎꯈ꯭ꯔꯕꯅꯤ꯫ ꯑꯩ ꯀꯔꯤ ꯊꯕꯛ ꯍꯥꯏꯔꯀꯥꯟꯗ ꯑꯩꯁꯦ ꯄ꯭ꯔꯚꯨ ꯑꯩꯅ ꯀꯞꯄ ꯀꯥꯟꯗ ꯑꯩ ꯊꯥꯒꯠꯄꯅꯦ꯫ ꯄ꯭ꯔꯚꯨ, ꯑꯩ ꯌꯥꯝ ꯊꯥꯒꯠꯂꯦ, ꯅꯪꯒꯤ ꯆꯥꯡꯌꯦꯡ ꯂꯥꯛꯄꯁꯦ ꯑꯩ ꯊꯥꯒꯠꯂꯦ ꯍꯥꯏꯔ ꯀꯥꯟꯗ ꯑꯩꯁꯦ ꯊꯥꯒꯠꯂꯦ꯫ ꯑꯗꯨ ꯀꯥꯟꯗ, ꯑꯗꯨꯒ ꯑꯩꯅ ꯆꯠꯀꯦ ꯇꯧꯕꯗꯨꯗ ꯑꯃꯨꯛ ꯔꯤꯄꯕ꯭ꯂꯤꯛ ꯗꯦꯗ ꯇꯥꯁꯤꯟꯗꯅ ꯑꯃꯨꯛ ꯑꯣꯖꯥ ꯀꯩꯅꯣꯗꯣ, ꯗꯥꯛꯇꯔꯗꯣ ꯂꯥꯛꯑꯔꯣꯏꯅ ꯑꯃꯨꯛ ꯍꯥꯏꯔꯦ꯫ ꯑꯗꯨꯒ ꯑꯗꯨꯒꯤ ꯃꯅꯨꯡꯁꯤꯗ ꯃꯣꯏꯅ ꯍꯥꯏꯔꯦ, "ꯅꯪꯅ ꯌꯦꯡꯈꯤꯕ ꯆꯦ ꯆꯥꯡ ꯂꯣꯏꯅ ꯄꯨꯔꯛꯑꯣ, ꯗꯥꯛꯇꯔꯒ ꯈꯟꯅꯗꯧꯕ ꯂꯩꯔꯦꯅ" ꯍꯥꯏꯔꯦ꯫ ꯍꯥꯏꯔꯀꯥꯟꯗ, "ꯍꯣꯏ, ꯍꯣꯏ" ꯍꯥꯏꯔꯀꯥꯟꯗ ꯑꯩꯁꯦ ꯑꯗꯨꯝ ꯀꯩꯅꯣ ꯇꯧꯋꯦ꯫ ꯑꯩ ꯍꯛꯆꯥꯡꯗꯤ ꯅꯨꯡꯉꯥꯏꯇ꯭ꯔꯒꯁꯨ ꯑꯩꯒꯤ ꯊꯃꯣꯏꯅꯨꯡꯗꯁꯨ ꯍꯔꯥꯎꯕꯅ ꯍꯥꯏꯅꯤꯡꯉꯥꯏ ꯂꯩꯇꯅ ꯑꯩ ꯍꯔꯥꯎꯈꯤ꯫ ꯑꯩꯒꯤ ꯏꯁꯣꯔꯅ ꯁꯣꯏꯗꯅ ꯀꯟꯕꯤꯒꯅꯤ ꯍꯥꯏꯕꯒꯤ ꯋꯥꯈꯜꯁꯨ ꯂꯩꯈꯤ꯫ ꯑꯗꯨꯒ ꯃꯥꯒꯤ ꯆꯥꯡꯌꯦꯡ ꯑꯩꯅ ꯍꯔꯥꯎꯅ ꯂꯧꯁꯤꯟꯈꯤ꯫ ꯑꯗꯨꯒ ꯃꯊꯪꯒꯤ ꯁꯒꯣꯜꯁꯦꯟꯒꯤ ꯇꯥꯡ, ꯁꯒꯣꯜꯁꯦꯟ ꯌꯧꯔꯝꯗꯥꯏꯒꯤ ꯇꯥꯡ 2ꯁꯤꯗ ꯑꯩ ꯌꯥꯝꯅ ꯊꯧꯗꯣꯛꯁꯦ ꯑꯗꯨꯁꯨ ꯌꯥꯝꯅ ꯉꯛꯑꯦ꯫ ꯑꯉꯛꯄ ꯑꯃꯅꯤ ꯑꯩꯉꯣꯟꯗ꯫ ꯑꯩ ꯑꯩ ꯑꯗꯨꯒꯤ ꯔꯤꯖꯟꯗꯣ ꯍꯥꯏꯔꯛꯄꯒꯤꯗꯨꯗ ꯑꯩ ꯐꯥꯁꯇꯤꯡꯁꯨ ꯇꯧꯈꯤ꯫ ꯑꯩ ꯐꯥꯁꯇꯤꯡ ꯇꯧꯈꯤ꯫ ꯑꯩ ꯏꯁꯥꯒꯤꯁꯨ ꯇꯧꯈꯤ, ꯃꯌꯥꯝꯒꯤꯁꯨ ꯇꯧꯈꯤ, ꯑꯗꯒꯤ ꯑꯩ ꯅꯥꯔꯁꯨ ꯅꯥꯅ ꯑꯩ ꯐꯥꯁꯇꯤꯡ ꯇꯧꯈꯤ꯫ ꯑꯅꯤꯔꯛ ꯐꯥꯁꯇꯤꯡ ꯇꯧꯈꯤ ꯑꯩ ꯅꯥꯕ ꯃꯅꯨꯡꯗ꯫ ꯑꯗ ꯏꯃꯥ ꯍꯣꯏꯒꯤꯁꯨ ꯇꯧꯈꯤ꯫ ꯑꯗꯨꯒ ꯍꯧꯖꯤꯛꯀꯤ ꯇꯥꯡ 1ꯁꯤꯗ ꯑꯩꯁꯦ, ꯑꯩ ꯐꯥꯁꯇꯤꯡ ꯇꯧꯋꯦ꯫ ꯐꯥꯁꯇꯤꯡ ꯇꯧꯋꯦ ꯑꯩ ꯅꯨꯡꯗꯥꯡ꯫ ꯐꯥꯁꯇꯤꯡ ꯀꯟꯅ ꯇꯧꯋꯦ ꯑꯩ꯫ ꯏꯄꯥ, ꯑꯩꯅ ꯍꯥꯏꯖꯒꯦ, ꯏꯄꯥ ꯏꯁꯣꯔ, ꯐꯔꯦ, ꯅꯪꯒꯤ ꯆꯥꯡꯌꯦꯡ ꯑꯩꯅ ꯍꯔꯥꯎꯅ ꯂꯧꯁꯤꯜꯂꯤ, ꯏꯄꯥꯅ ꯐꯍꯟꯕꯤꯅꯤ ꯍꯥꯏꯕꯁꯦ ꯑꯩ ꯊꯥꯖꯩ꯫ ꯑꯩ ꯀꯩꯒꯨꯝꯕ ꯑꯃꯠꯇ ꯑꯩ ꯅꯨꯡꯉꯥꯏꯇꯕ ꯀꯔꯤꯁꯨ ꯂꯩꯇꯦ꯫ ꯑꯗꯨꯕꯨ ꯑꯩꯅ ꯆꯤꯡꯅꯔꯛꯄ, ꯑꯩꯅ ꯑꯀꯤꯕ ꯄꯨꯝꯅꯃꯛ ꯏꯄꯥ ꯅꯍꯥꯛꯀꯤ ꯅꯈꯨꯠꯇ ꯁꯤꯟꯅꯖꯔꯤ꯫ ꯏꯄꯥꯅ ꯁꯣꯏꯗꯅ ꯂꯝꯕꯤ ꯄꯤꯕꯤꯒꯅꯤ꯫ ꯉꯁꯤ ꯍꯧꯖꯤꯛ ꯑꯔꯨꯕ ꯑꯣꯏꯔꯕꯁꯨ ꯏꯄꯥꯅ ꯑꯔꯥꯏꯕꯗ ꯑꯣꯟꯊꯣꯛꯍꯟꯕꯤꯒꯅꯤ ꯍꯥꯏꯕꯁꯦ ꯑꯩꯒꯤ ꯊꯥꯖꯕꯅꯤ꯫ ꯑꯗꯨꯒ ꯑꯩꯒꯤ ꯏꯃꯥ ꯂꯩꯔꯤꯕ ꯄꯨꯝꯅꯃꯛ, ꯏꯁꯣꯔ ꯈꯪꯗꯅ ꯂꯩꯔꯤꯕꯁꯤꯡꯒꯤ ꯃꯐꯝꯗ ꯏꯄꯥ ꯅꯪꯅ ꯑꯔꯥꯟ ꯈꯨꯗꯝ ꯂꯥꯛꯍꯟꯕꯤꯌꯨ ꯍꯥꯏꯔꯀꯥꯟꯗ ꯑꯩꯅ ꯀꯞꯈꯤ ꯌꯥꯝꯅ ꯅꯨꯃꯤꯠꯇꯨꯁꯦ꯫ ꯑꯗꯨꯒ ꯅꯣꯡꯉꯥꯜꯂꯀꯥꯟꯁꯤꯗ ꯑꯩꯅ, ꯑꯩ ꯃꯅꯤꯡꯂꯣꯝꯗ ꯅꯦꯅꯦ ꯍꯣꯏꯗ ꯁꯨꯝ ꯑꯩꯁꯦ ꯑꯅꯥꯕꯁꯦ ꯈꯔ ꯐꯔꯦ, ꯉꯥꯛꯇꯪꯗꯤ ꯑꯩ ꯄꯣꯊꯥꯔꯒꯦꯅ ꯆꯠꯄ ꯃꯇꯝꯗ ꯄꯨꯡ 3ꯃꯨꯛ ꯇꯥꯕ ꯑꯗꯨꯋꯥꯏꯗ ꯑꯃꯨꯛ ꯐꯣꯟ ꯇꯧꯔꯛꯑꯦ꯫ "ꯑꯁ, ꯅꯪꯒꯤꯗꯣ ꯄꯣꯖꯤꯇꯤꯚ ꯑꯣꯏꯔꯝꯗꯔꯦꯗ, ꯗꯥꯏꯐꯠ ꯇꯥꯕ ꯑꯣꯏꯔꯝꯃꯦꯅ" ꯍꯥꯏꯔꯛꯑꯦ꯫ ꯍꯥꯂꯦꯂꯨꯌꯥ, ꯍꯥꯂꯦꯂꯨꯌꯥ꯫ ꯑꯩꯁꯦ ꯍꯔꯥꯎꯕꯅꯦ꯫ ꯍꯔꯥꯎꯔꯀꯥꯟꯗ ꯑꯩꯁꯦ, "ꯏꯁꯣꯔ, ꯏꯁꯣꯔ, ꯅꯪꯁꯦ ꯌꯥꯝꯅ ꯐꯩ꯫ ꯑꯗꯨꯕꯨ ꯑꯩꯗꯣ ꯃꯇꯝꯗꯨꯗ ꯀꯅꯥꯃꯠꯇꯅ ꯑꯩꯒꯤ ꯅꯥꯛꯇ ꯆꯪꯉꯛꯇ꯭ꯔꯕꯁꯨ, ꯅꯪ ꯅꯤꯡꯉꯒ ꯐꯕ ꯂꯩꯇꯦ ꯍꯥꯏꯅ ꯍꯥꯏꯔꯕꯁꯨ ꯑꯩ ꯀꯔꯤꯝꯇ ꯑꯩ ꯑꯀꯤꯕ ꯂꯩꯇ꯭ꯔꯦ꯫ ꯍꯧꯖꯤꯛꯇꯤ ꯏꯁꯣꯔꯅ ꯑꯩ ꯀꯟꯕꯤꯒꯗꯣꯔꯦ" ꯍꯥꯏꯔꯀꯥꯟꯗ ꯑꯩꯁꯦ ꯄ꯭ꯔꯦꯌꯔꯁꯨ ꯇꯧꯔꯦ, ꯊꯥꯒꯠꯂꯦ, ꯏꯁꯥꯁꯦ ꯍꯥꯏꯅꯤꯡꯉꯥꯏ ꯂꯩꯇꯅ ꯊꯥꯒꯠꯂꯦ꯫ ꯑꯗꯨꯒ ꯇꯥꯡ 2ꯁꯤꯗ ꯅꯨꯡꯗꯥꯡꯁꯤꯗ ꯑꯩꯅ ꯆꯥꯛ ꯇꯣꯛꯄ ꯂꯣꯏꯔꯦ, ꯅꯦꯅꯦ ꯍꯣꯏꯁꯤꯅ ꯃꯌꯥꯝꯁꯤꯅ ꯂꯥꯛꯑꯦ, "ꯅꯪ ꯍꯌꯦꯡ ꯀꯃꯥꯏꯅ ꯇꯧꯕ ꯆꯠꯀꯗꯣꯏꯁꯦ?"ꯅ ꯍꯥꯏ꯫ ꯑꯗꯨꯗ ꯑꯩꯁꯦ ꯁꯨꯃꯥꯏꯅ ꯍꯥꯏꯌꯦ, "ꯑꯩꯅ ꯉꯔꯥꯡ ꯑꯩ ꯅꯥꯕꯒꯤꯁꯨ ꯅꯠꯇꯦ, ꯑꯩ ꯆꯥꯅꯤꯡꯗꯕꯒꯤꯁꯨ ꯅꯠꯇꯦ, ꯑꯩ ꯉꯔꯥꯡ ꯆꯔꯥ ꯍꯦꯜꯂꯤꯗꯣ ꯑꯇꯩꯒꯤ ꯅꯠꯇꯦ, ꯑꯩ ꯏꯁꯣꯔꯒꯤ ꯃꯐꯝꯗ ꯆꯔꯥ ꯍꯦꯜꯂꯀꯥꯟꯗ ꯏꯁꯣꯔꯒꯤ ꯃꯐꯝꯗ ꯍꯥꯏꯖꯕꯅꯤ꯫ ꯏꯃꯥꯅꯨꯑꯦꯜꯒꯤ ꯋꯥꯕ ꯑꯩ ꯈꯪꯉꯤ, ꯑꯗꯨꯅ ꯃꯤꯄꯨꯝ ꯈꯨꯗꯤꯡꯒꯤ ꯑꯋꯥꯕꯗꯣ ꯑꯩꯅ ꯂꯣꯏꯅ ꯈꯪꯕꯅꯤꯅ, ꯑꯗꯨꯅ ꯑꯩꯅ ꯆꯔꯥ ꯍꯦꯜꯂꯒ ꯏꯁꯣꯔ ꯃꯥꯒꯤ ꯃꯐꯝꯗ ꯍꯥꯏꯖꯕꯗꯒꯤ ꯏꯁꯣꯔꯅꯅꯦ ꯑꯩꯒꯤ ꯂꯥꯏꯅꯥ ꯑꯔꯨꯕꯗꯣ ꯑꯔꯥꯏꯕꯗ ꯑꯣꯟꯊꯣꯛꯑꯝꯕꯤꯔꯦ" ꯍꯥꯏꯅ꯫ ꯀꯔꯤꯒꯤ? ꯍꯥꯂꯦꯂꯨꯌꯥ꯫ ꯃꯥꯒꯤ ꯏꯃꯥ ꯅꯦꯅꯦ ꯍꯣꯏꯒꯤ ꯃꯃꯥꯡꯗ ꯑꯩ ꯁꯥꯈꯤ ꯍꯥꯏꯗꯣꯛꯈꯤ꯫ ꯑꯃꯦꯟ, ꯑꯃꯦꯟ꯫ ꯌꯥꯝ ꯍꯥꯂꯦꯂꯨꯌꯥ, ꯑꯊꯣꯏꯕꯅꯤꯗꯣ꯫ ꯍꯥꯏꯌꯦ꯫ ꯀꯔꯤ ꯍꯥꯏꯔꯛꯑꯕ ꯍꯥꯏꯅ ꯍꯥꯏ, ꯌꯥꯏꯐ ꯇꯥꯕꯅꯦ ꯍꯥꯏꯅ ꯍꯥꯏꯔꯛꯑꯦꯅ ꯍꯥꯏ꯫ ꯃꯣꯏꯁꯦ ꯉꯛꯑꯦꯕꯀꯣ ꯉꯥꯛꯇꯪꯗꯤ꯫ ꯑꯗꯨ ꯑꯩꯅ ꯑꯗꯨꯗ ꯑꯩꯅ ꯑꯃꯨꯛ ꯍꯥꯏꯌꯦ, ꯏꯁꯣꯔꯗꯤ ꯏꯈꯪꯗ ꯈꯪꯕꯅꯤ, ꯑꯁꯦꯡꯕꯅꯤ, ꯏꯔꯩꯇ ꯂꯩꯕꯅꯤ꯫ ꯑꯩꯈꯣꯏꯒꯤ ꯑꯋꯥꯕ ꯍꯥꯏꯖꯕꯗ ꯃꯥꯅ ꯇꯥꯕꯤꯔꯣꯏꯗꯕ ꯀꯔꯤꯁꯨ ꯂꯩꯇꯦ꯫ ꯃꯥꯅ ꯇꯥꯔꯀꯥꯟꯗ ꯑꯩꯉꯣꯟꯗ ꯑꯩꯒꯤ ꯑꯔꯨꯕ, ꯑꯩꯅꯁꯨ ꯌꯥꯝꯅ ꯂꯨꯔꯦ ꯍꯥꯏꯅ ꯈꯜꯂꯨꯕ ꯑꯅꯥꯕꯗꯣ ꯍꯧꯖꯤꯛꯇꯤ ꯑꯔꯥꯏꯕꯗ ꯑꯣꯟꯊꯣꯛꯑꯦ꯫ ꯑꯩ ꯌꯥꯝꯅ ꯍꯔꯥꯎꯋꯦ, ꯅꯤꯡꯉꯥꯏ ꯂꯩꯇꯅ ꯍꯔꯥꯎꯋꯦꯅ ꯑꯩꯅ ꯏꯃꯥ ꯍꯣꯏꯗ ꯁꯥꯈꯤ ꯄꯤꯌꯦ꯫ ꯑꯗꯣ ꯑꯗꯨꯒꯤ ꯃꯃꯥꯡꯗ ꯑꯩꯁꯦ ꯑꯀꯥꯎꯕ ꯑꯃꯁꯨ ꯂꯩ꯫ ꯑꯗꯨꯒꯤ ꯃꯃꯥꯡꯁꯤꯗꯀꯣ, ꯌꯥꯝ ꯆꯥꯎꯕ ꯊꯧꯗꯣꯛ ꯑꯃꯁꯨ ꯊꯣꯛꯈꯤꯌꯦ꯫ ꯍꯥꯏꯕꯤꯌꯨ, ꯍꯥꯏꯕꯤꯌꯨ꯫ ꯃꯣꯏꯅ ꯏꯅꯦ ꯑꯃꯒ ꯑꯩꯒ, ꯑꯗꯨꯁꯨ ꯏꯁꯥ ꯅꯨꯡꯉꯥꯏꯇꯕꯒꯤ ꯑꯌꯨꯛꯁꯦ ꯑꯩ ꯄꯥꯛ ꯍꯧꯒꯠꯇꯦ꯫ ꯁꯨꯝ ꯃꯇꯝꯁꯤꯐꯥꯎ ꯑꯩ ꯏꯁꯥꯁꯦ ꯅꯨꯡꯉꯥꯏꯇꯗꯅ ꯐꯃꯨꯡꯗ ꯂꯩꯌꯦ꯫ ꯑꯗꯨꯗ ꯑꯩꯁꯦ ꯑꯍꯤꯡꯗꯨꯃ ꯇꯨꯝꯗꯕꯒꯤ ꯑꯩ ꯇꯨꯝꯗꯕꯒꯤ ꯃꯇꯝ ꯑꯣꯏꯌꯦ꯫ ꯑꯗꯨꯗ ꯏꯅꯦꯒ ꯏꯃꯥꯒ ꯂꯥꯛꯑꯦ꯫ ꯂꯥꯛꯄ ꯃꯇꯝꯁꯤꯗ ꯑꯩꯒꯤ ꯀꯣꯛꯇꯣꯟꯗꯒꯤ ꯁꯝꯁꯦ ꯂꯧꯅꯕ ꯃꯣꯏꯅ ꯍꯣꯠꯅꯩꯌꯦꯕꯀꯣ꯫ ꯏꯅꯦꯁꯤꯅ ꯐꯨꯛꯅꯕ ꯍꯣꯠꯅꯕꯁꯦ ꯁꯝꯁꯦ ꯐꯨꯛꯄ ꯉꯝꯗ꯭ꯔꯦꯕ꯫ ꯑꯗꯨꯗꯤ ꯏꯃꯥꯗ ꯍꯥꯏ, "ꯏꯕꯦꯝꯃ, ꯅꯪꯒꯤ ꯅꯆꯥꯅꯨꯄꯤꯗꯒꯤ ꯀꯣꯛꯇꯒꯤ ꯂꯋꯥꯏꯗꯒꯤ ꯁꯝꯁꯦ ꯐꯨꯛꯆꯜꯂꯛꯑꯣ꯫ ꯍꯧꯖꯤꯛ ꯑꯁꯤꯕ ꯄꯨꯊꯣꯔꯛꯏꯁꯤꯗ ꯃꯥꯒꯤ ꯁꯝꯗꯣ ꯎꯁꯤꯟ ꯁꯤꯟꯍꯧꯅꯕ" ꯍꯥꯏꯅ ꯍꯥꯏ꯫ ꯑꯩꯅ ꯍꯥꯏ, "ꯏꯃꯥ, ꯅꯣꯏꯅ ꯇꯧꯔꯤꯗꯣ ꯇꯧꯒꯅꯨ, ꯐꯠꯇꯦ, ꯇꯧꯒꯅꯨ, ꯇꯧꯒꯅꯨ" ꯍꯥꯏ꯫ ꯏꯃꯥꯅ ꯅꯝꯗꯅ ꯀꯣꯛꯇꯣꯟꯗ ꯁꯝꯗꯣ ꯐꯨꯛꯈ꯭ꯔꯦꯕꯀꯣ꯫ ꯑꯗꯨꯒ ꯑꯩ ꯇꯨꯝꯃꯝꯕꯗꯒꯤ ꯄꯨꯛ ꯂꯥꯎꯅ ꯍꯧꯒꯠꯂꯀꯥꯟꯁꯤꯗ ꯑꯩꯅ ꯍꯥꯏꯌꯦ, ꯀꯛꯊꯠꯂꯦ ꯑꯩꯅ, "ꯍꯣꯏ, ꯏꯅꯦꯒꯅ ꯑꯩꯒꯤ ꯁꯝꯗꯣꯟ, ꯑꯩ ꯀꯣꯛꯇꯒꯤ ꯁꯝꯗꯣꯟ ꯂꯧꯊꯣꯛꯈ꯭ꯔꯕꯁꯨ, ꯁꯩꯇꯥꯟ, ꯅꯪꯅ ꯑꯩꯉꯣꯟꯗ ꯑꯌꯦꯠꯄ ꯄꯤꯔꯛꯄ ꯌꯥꯔꯣꯏ, ꯖꯤꯁꯨꯒꯤ ꯃꯤꯡꯗ ꯍꯧꯖꯤꯛ ꯃꯈꯨꯠ ꯆꯞꯄ ꯀꯛꯊꯠꯂꯕꯅꯦ" ꯍꯥꯏꯔꯀꯥꯟꯁꯤꯗ ꯑꯩꯅ ꯑꯃꯨꯛ ꯑꯩꯅ ꯄ꯭ꯔꯦꯌꯔ ꯇꯧꯔꯦꯕ꯫ ꯃꯣꯏꯒꯤꯗꯃꯛꯇ ꯑꯩꯅ ꯄ꯭ꯔꯦꯌꯔ ꯇꯧꯔꯦ, "ꯏꯄꯥ ꯏꯁꯣꯔ, ꯃꯣꯏꯅ ꯈꯪꯗꯗꯅ ꯑꯩꯒꯤ ꯁꯝꯗꯒꯤ, ꯑꯩ ꯀꯣꯛꯇꯒꯤ ꯁꯝ ꯂꯧꯈ꯭ꯔꯕꯁꯨ ꯃꯈꯣꯏꯅ ꯈꯪꯗꯕꯗꯒꯤ ꯇꯧꯈꯤꯕꯅꯦ, ꯃꯈꯣꯏꯕꯨ ꯉꯥꯛꯄꯤꯌꯨ꯫ ꯑꯗꯨꯒ ꯃꯣꯏꯅ ꯇꯧꯔꯤꯕ ꯄꯨꯝꯅꯃꯛꯁꯦ ꯃꯈꯣꯏꯅ ꯈꯪꯗꯕꯗꯒꯤꯅꯦ" ꯍꯥꯏꯔꯀꯥꯟꯗ ꯑꯩ ꯄ꯭ꯔꯦꯌꯔ ꯇꯧꯋꯦ꯫ ꯑꯗꯨꯕꯨ ꯑꯩꯒꯤ ꯊꯃꯣꯏꯅꯨꯡꯗꯗꯤ ꯀꯔꯤ ꯑꯗꯨꯝ ꯍꯥꯏꯔꯒ ꯂꯩ, "ꯀꯤꯒꯅꯨ, ꯅꯊꯧꯅꯥ ꯇꯧ, ꯀꯤꯒꯅꯨ, ꯑꯩꯒ ꯂꯣꯏꯅꯔꯤ꯫ ꯑꯗꯨꯒ ꯃꯣꯏꯅ ꯅꯪꯕꯨ ꯀꯌꯥꯔꯛ, ꯁꯩꯇꯥꯟꯅ ꯅꯪꯕꯨ ꯀꯌꯥꯔꯛ, ꯅꯪꯒꯤ ꯂꯥꯂꯣꯡ ꯀꯌꯥ ꯃꯥꯡꯅ ꯊꯤꯜꯂꯛꯑꯁꯨ ꯅꯪꯒꯤ ꯊꯋꯥꯏ ꯑꯩꯒꯤ ꯈꯨꯠꯇ ꯂꯩ, ꯀꯅꯥꯅꯁꯨ ꯂꯧꯊꯣꯛꯄ ꯉꯝꯂꯣꯏ" ꯍꯥꯏꯕ ꯋꯥꯍꯩꯁꯦ ꯑꯩꯒꯤ ꯊꯃꯣꯏꯅꯨꯡꯗ ꯇꯠꯇꯅ ꯑꯗꯨꯝ ꯍꯥꯏꯕꯤ꯫ ꯑꯗꯨ ꯑꯩ ꯏꯁꯣꯔ ꯌꯥꯝ ꯊꯥꯒꯠꯈꯤ꯫ ꯁꯨꯃꯥꯏꯅ ꯑꯩꯒꯤ ꯁꯥꯈꯤꯁꯦ ꯂꯩꯈꯤ꯫ ꯌꯥꯝꯅꯁꯨ ꯍꯥꯏꯗꯤ ꯑꯩꯅ, ꯑꯗꯒꯤ ꯑꯩꯁꯦ ꯋꯥꯈꯜ ꯌꯥꯝꯅ ꯂꯥꯛꯑꯦ꯫ ꯂꯥꯛꯑꯦ ꯍꯥꯏꯕꯗꯤ ꯑꯩꯅ ꯇꯥꯈꯤꯕꯁꯤꯡ ꯑꯩꯉꯣꯟꯗ ꯌꯥꯝꯅ ꯊꯧꯅꯥ ꯂꯩꯕ, ꯑꯩꯗꯤ ꯊꯃꯣꯏꯅꯨꯡꯁꯤꯗ ꯋꯥꯁꯦ ꯉꯥꯡꯕꯤꯕ꯫ ꯍꯥꯏꯗꯤ ꯑꯩꯈꯣꯏ ꯈ꯭ꯔꯤꯁꯇꯤꯌꯥꯟꯅ ꯑꯅꯥꯕ ꯑꯃꯇꯪ ꯂꯥꯛꯄ ꯃꯇꯝꯗ ꯁꯣꯟꯈꯤꯕꯁꯦ ꯃꯌꯥꯝ ꯑꯃ ꯌꯥꯎꯋꯦ꯫ ꯑꯩꯉꯣꯟꯗ ꯐꯖꯅ ꯑꯩꯉꯣꯟꯗ ꯊꯣꯛꯈꯤꯕꯅꯤꯅ ꯑꯩ ꯋꯥꯈꯜ ꯂꯥꯛꯈ꯭ꯔꯦ꯫ ꯑꯗꯨꯗꯒꯤ ꯑꯩ ꯁꯣꯟꯊꯔꯔꯣꯏ ꯑꯩ ꯃꯇꯨꯡꯗꯒꯤꯗꯤ꯫ ꯑꯗꯨꯒ ꯀꯅꯥꯒꯨꯝꯕꯅ ꯃꯇꯝꯗꯨꯗꯁꯨ ꯃꯣꯏꯅ ꯍꯥꯏ, "ꯃꯥꯏꯕꯤ ꯁꯦꯜ ꯍꯨꯟꯗꯅ, ꯀꯩꯅꯣꯒꯤ ꯀꯣꯊꯤ ꯌꯦꯡꯗꯅ ꯇꯧꯒꯦ ꯍꯥꯏꯕꯁꯨ ꯂꯩꯇꯦ, ꯅꯪꯅ ꯈ꯭ꯔꯤꯁꯇꯤꯌꯥꯟꯅꯦꯅ" ꯑꯗꯨꯝ ꯍꯥꯏ꯫ ꯑꯩꯅ ꯑꯗꯨꯒꯤ ꯃꯊꯧ ꯂꯩꯇꯦ, ꯑꯩꯒꯤꯗꯤ ꯏꯁꯣꯔ ꯂꯩ, ꯏꯁꯣꯔꯅ ꯁꯣꯏꯗꯅ ꯐꯍꯟꯅꯤ꯫ ꯍꯥꯂꯦꯂꯨꯌꯥ꯫ ꯆꯍꯤ 1 ꯑꯣꯏꯔꯒꯁꯨ, ꯊꯥ 1 ꯑꯣꯏꯔꯒꯁꯨ ꯅꯥꯍꯟꯁꯅꯨ, ꯑꯗꯨꯕꯨ ꯊꯥꯖꯕꯗꯣ꯫ ꯐꯕꯒꯤ ꯅꯨꯃꯤꯠꯇꯤ ꯏꯁꯣꯔꯅ ꯁꯣꯏꯗꯅ ꯑꯩꯒꯤ ꯊꯧꯔꯥꯡ ꯂꯥꯡꯗꯅ ꯂꯩꯔꯤ꯫ ꯊꯧꯔꯥꯡꯗꯣ ꯑꯗꯨꯕꯨ ꯑꯩ ꯉꯥꯏꯒꯅꯤꯅ ꯍꯥꯏꯔꯀꯥꯟꯗ ꯑꯩ ꯄꯥꯡꯒꯜ ꯊꯧꯅꯥ ꯍꯥꯞꯄꯤꯗꯨꯅ ꯏꯁꯣꯔꯗ ꯑꯩ ꯑꯗꯨꯝ ꯅꯤꯖꯒꯦ, ꯏꯁꯣꯔ ꯃꯅꯥꯛꯇ ꯅꯛꯁꯤꯟꯖꯒꯦ, ꯀꯞꯄ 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 ꯀꯥꯟꯗ꯫ ꯍꯧꯖꯤꯛꯇꯤ, ꯏꯆꯟꯅꯦ, ꯍꯧꯖꯤꯛꯇꯤ ꯐꯔꯦꯀꯣ? ꯍꯧꯖꯤꯛꯇꯤ ꯐꯔꯦ꯫ ꯐꯔꯦ ꯅꯠꯇ꯭ꯔꯥ? ꯍꯣꯏ, ꯍꯧꯖꯤꯛꯇꯤ ꯌꯥꯝꯅ, ꯐꯔꯦ꯫ ꯌꯥꯝ ꯑꯊꯣꯏꯕ ꯏꯆꯟꯒꯤ ꯇꯦꯁꯇꯤꯃꯣꯅꯤꯁꯦ꯫ ꯌꯥꯝ ꯑꯊꯣꯏꯕ ꯇꯦꯁꯇꯤꯃꯣꯅꯤꯅꯤ꯫ ꯏꯆꯟꯅ ꯍꯥꯏꯔꯤꯉꯩꯗ ꯑꯩꯉꯣꯟꯗ ꯀꯔꯤꯒꯨꯝꯕ ꯋꯥꯈꯜ ꯑꯃ ꯐꯥꯎꯔꯛꯑꯦꯀꯣ꯫ ꯑꯩꯈꯣꯏꯒꯤ ꯖꯤꯁꯨ ꯈ꯭ꯔꯤꯁꯇꯅ ꯑꯩꯈꯣꯏꯕꯨ ꯀꯧꯕꯤꯕꯗꯤ ꯀꯟꯕꯤꯔꯒꯦ ꯍꯥꯏꯅ ꯀꯧꯕꯤꯕꯅꯤ, ꯑꯃꯁꯨꯡ ꯃꯍꯥꯛꯇꯤ ꯀꯟꯕꯤꯕ ꯃꯄꯨꯅꯤꯀꯣ꯫ ꯑꯩꯈꯣꯏꯅ ꯁꯅꯥ ꯍꯥꯏꯁꯦ, ꯉꯁꯤ ꯏꯆꯟꯅ ꯌꯥꯝ ꯊꯧꯅꯥ ꯐꯅ ꯇꯦꯁꯇꯤꯃꯣꯅꯤ ꯍꯥꯏꯔꯤꯁꯦ, ꯑꯁꯤ ꯏꯁꯣꯔꯅ ꯍꯥꯏꯍꯟꯕ ꯄꯥꯝꯃꯦꯕ꯫ ꯑꯩꯈꯣꯏꯒꯤ ꯁꯅꯥꯁꯦ, ꯃꯥꯁꯦ ꯑꯍꯥꯟꯕ ꯈꯨꯟꯕ ꯃꯇꯝꯗ ꯃꯇꯨꯝ ꯑꯣꯏꯅꯀꯣ, ꯑꯗꯨꯗꯒꯤꯗꯤ ꯃꯥꯁꯦ ꯑꯩꯈꯣꯏꯒꯤ ꯃꯑꯣꯡ ꯃꯔꯤꯟ ꯆꯥꯗꯕ ꯃꯑꯣꯡꯗ ꯂꯩꯌꯦꯕ꯫ ꯑꯗꯨꯒꯤ ꯁꯅꯥꯒꯤ ꯃꯇꯨꯝꯗꯣ ꯆꯤꯟꯕ ꯌꯥꯄꯣꯟꯇꯦ ꯅꯠꯇ꯭ꯔꯥ? ꯑꯗꯨꯕꯨ ꯍꯥꯏꯔꯤꯕ ꯁꯅꯥ ꯑꯗꯨ ꯃꯩꯗ ꯅꯝꯁꯤꯜꯂꯒ ꯌꯩꯔꯛꯄ ꯃꯇꯝꯗꯗꯤ ꯐꯖ ꯐꯖꯕ ꯁꯅꯥ, ꯃꯅꯥꯒꯤ ꯑꯣꯏꯔꯒꯁꯨ, ꯃꯉꯛꯀꯤ ꯑꯣꯏꯔꯒꯁꯨꯀꯣ, ꯑꯣꯏꯔꯤꯑꯕ꯫ ꯑꯗꯨꯅ ꯏꯆꯟꯗ ꯏꯁꯣꯔꯅꯅꯦ, ꯏꯆꯟꯗꯁꯨ ꯑꯃꯁꯨꯡ ꯊꯥꯖꯔꯕ ꯑꯩꯈꯣꯏꯗ ꯏꯁꯣꯔꯅ ꯑꯩꯈꯣꯏꯗ ꯈꯥꯡꯕ ꯉꯝꯕꯒꯤ ꯆꯩꯅꯥ ꯀꯣ, ꯈꯥꯡꯕ ꯉꯝꯕꯒꯤ, ꯑꯗꯨ ꯑꯩ ꯂꯩꯔꯤ ꯍꯥꯏꯅ ꯈꯪꯍꯟꯅꯕꯒꯤ, ꯑꯩꯈꯣꯏ ꯅꯈꯣꯏꯒꯤ ꯅꯄꯥꯅꯤ ꯍꯥꯏꯅ ꯈꯪꯍꯟꯅꯕꯒꯤꯀꯣ, ꯑꯗꯨꯒ ꯏꯄꯥꯒꯤ ꯁꯥꯈꯤ ꯍꯦꯟꯅ ꯍꯦꯟꯅ ꯄꯤꯊꯣꯛꯅꯕꯒꯤꯁꯦ ꯑꯩꯈꯣꯏꯗ ꯏꯁꯣꯔꯅ ꯑꯩꯈꯣꯏꯗ ꯍꯣꯠꯅꯕꯤ꯫ ꯑꯗꯨꯒꯨꯝꯅ ꯏꯆꯟꯗꯁꯨ ꯏꯁꯣꯔꯅ ꯍꯣꯠꯅꯕꯤꯕꯅꯤ꯫ ꯑꯗꯨꯒ ꯑꯩꯈꯣꯏꯅꯁꯨ ꯈꯪꯉꯦ, ꯑꯩꯈꯣꯏꯒꯤ ꯏꯁꯣꯔꯗꯤ ꯊꯥꯗꯣꯛꯄꯤꯕ, "ꯏꯁ, ꯅꯪꯁꯦ ꯐꯠꯇ꯭ꯔꯦ" ꯍꯥꯏꯅ ꯊꯥꯗꯣꯛꯄꯤꯕ, "ꯅꯪꯁꯦ ꯑꯩꯅ ꯅꯨꯡꯁꯤꯗ꯭ꯔꯦ" ꯍꯥꯏꯅ ꯍꯨꯟꯗꯣꯛꯄꯤꯕ ꯏꯄꯥ ꯅꯠꯇꯦ꯫ ꯑꯩꯈꯣꯏꯅ ꯐꯠꯇ꯭ꯔꯒ ꯍꯦꯟꯅ ꯅꯨꯡꯁꯤꯕꯗꯣ, ꯑꯩꯈꯣꯏꯒꯤ ꯌꯥꯎ 100ꯒꯤ ꯃꯄꯨꯅ ꯌꯥꯎ ꯑꯃꯈꯛ ꯃꯥꯡꯈꯤꯕ ꯃꯇꯝꯗ ꯌꯥꯎ 99ꯗꯨꯕꯨ ꯍꯨꯟꯗꯣꯛꯑꯝꯃꯒ, ꯊꯥꯗꯣꯛꯑꯝꯃꯒ ꯌꯥꯎ ꯃꯥꯡꯈꯤꯕ ꯊꯤꯕ ꯆꯠꯄ ꯏꯄꯥꯅꯤꯀꯣ꯫ ꯌꯥꯝꯅ ꯅꯨꯡꯁꯤ꯫ ꯑꯌꯨꯛꯁꯤꯗ ꯏꯆꯟꯒꯤ ꯇꯦꯁꯇꯤꯃꯣꯅꯤꯁꯤ ꯌꯥꯝꯅ ꯄꯥꯋꯔꯐꯨꯜꯅꯤ꯫ ꯏꯁꯣꯔꯅ ꯏꯆꯟꯁꯦ, ꯏꯆꯟꯒꯤ ꯂꯥꯛꯀꯗꯧꯔꯤꯕ ꯃꯇꯝꯁꯤꯡꯗ ꯍꯦꯟꯅ ꯍꯦꯟꯅ ꯏꯄꯥꯒꯤ ꯊꯧꯒꯜ ꯇꯧꯕ, ꯏꯄꯥꯒꯤ ꯁꯥꯈꯤ ꯄꯤꯊꯣꯛꯆꯕ, ꯉꯁꯤꯒꯤ ꯁꯥꯈꯤꯁꯦ ꯌꯥꯝꯅ ꯑꯊꯣꯏꯕꯅꯤ꯫ ꯑꯗꯨꯒ ꯁꯥꯈꯤ ꯑꯁꯤꯕꯨ, ꯇꯦꯁꯇꯤꯃꯣꯅꯤ ꯑꯁꯤ ꯇꯥꯕꯤꯔꯤꯕ ꯄꯨꯝꯅꯃꯛꯇꯁꯨ ꯏꯁꯣꯔꯅ ꯉꯁꯤ ꯁꯣꯛꯄꯤꯒꯅꯤꯀꯣ, ꯏꯆꯟ꯫ ꯑꯗꯨꯅ ꯏꯆꯟꯅ ꯌꯥꯝ ꯑꯊꯣꯏꯕꯅꯤꯁꯦ꯫ ꯑꯩꯈꯣꯏꯅ ꯉꯝꯗꯦ, ꯁꯦꯡꯅ ꯍꯥꯏꯖꯔꯒꯗꯤ꯫ ꯏꯆꯟꯅ ꯏꯆꯟꯒꯤ ꯏꯅꯦꯗ ꯉꯝꯗꯦ ꯍꯥꯏꯕꯗꯤ ꯑꯩꯈꯣꯏꯁꯨ ꯍꯥꯏꯌꯦꯕꯀꯣ꯫ ꯑꯗꯨ ꯑꯣꯏꯔꯁꯨ ꯅꯥꯔꯤꯉꯩ ꯃꯇꯝꯗꯀꯣ, ꯏꯆꯟ, ꯅꯥꯔꯤꯉꯩ ꯃꯇꯝꯗ ꯏꯆꯟꯒꯤ ꯏꯃꯥꯅ ꯁꯝ ꯐꯣꯏꯗꯒꯤ ꯇꯧꯔꯤꯗꯣ, ꯃꯣꯏꯗꯤ ꯈꯪꯖꯗꯕꯒꯤꯅꯤ꯫ ꯃꯣꯏ ꯈꯜꯂꯤꯁꯤꯅ ꯏꯆꯥꯅꯨꯄꯤꯁꯤ ꯐꯖꯁꯅꯨ ꯍꯥꯏꯅ ꯈꯜꯂꯦꯕꯀꯣ, ꯅꯠꯇ꯭ꯔꯥ? ꯏꯆꯥꯅꯨꯄꯤꯁꯤ ꯍꯥꯠꯇꯣꯛꯑꯒꯦꯅ ꯇꯧꯕ ꯅꯠꯇꯦꯀꯣ ꯃꯣꯏꯗꯣ꯫ ꯃꯥꯅꯦ, ꯃꯥꯅꯦ꯫ ꯏꯆꯥꯅꯨꯄꯤꯁꯤ ꯐꯖꯁꯅꯨꯅꯦ, ꯅꯨꯡꯉꯥꯏꯇꯦꯅꯦ ꯍꯥꯏꯅ ꯃꯥꯏꯕ ꯃꯥꯏꯕꯤ ꯇꯧꯗꯤ ꯇꯧꯔꯤ, ꯑꯗꯨꯕꯨ ꯃꯈꯣꯏꯅ ꯈꯪꯖꯗꯕꯒꯤꯅꯤ꯫ ꯑꯗꯨꯕꯨ ꯏꯆꯟꯅꯗꯤ ꯈꯪꯉꯦꯕ꯫ ꯑꯗꯣ ꯐꯠꯇꯕ ꯑꯗꯨꯒꯤꯗꯣ ꯏꯁꯣꯔꯅ ꯌꯥꯗꯦ ꯀꯣ꯫ ꯍꯩꯀꯥꯞ ꯌꯩꯀꯥꯞ ꯇꯤꯟꯈꯥꯞ ꯆꯤꯟꯈꯥꯞ ꯍꯥꯏꯕ ꯇꯥꯏꯕꯪ ꯄꯥꯟꯕꯒꯤ ꯑꯇꯤꯌꯥꯒꯤ ꯑꯣꯏꯕ ꯃꯄꯨꯗꯒꯤ ꯑꯩꯈꯣꯏꯅ ꯑꯅꯥꯕ ꯐꯕꯗꯨꯁꯨ ꯄꯥꯝꯗꯦ, ꯅꯠꯇ꯭ꯔꯥ? ꯃꯥꯅꯦ, ꯃꯥꯅꯦ꯫ ꯑꯩꯈꯣꯏꯒꯤꯗꯤ ꯁꯣꯏꯗꯅ ꯑꯩꯈꯣꯏꯗꯤ ꯐꯍꯟꯕꯤꯒꯅꯤ, ꯃꯔꯝꯗꯤ ꯑꯩꯈꯣꯏꯒꯤ ꯏꯄꯥꯗꯤ ꯑꯩꯈꯣꯏꯒꯤ ꯅꯨꯡꯗ ꯂꯣꯏꯅꯕ, ꯑꯩꯈꯣꯏꯒꯤ ꯍꯦꯛ ꯋꯥꯔꯤ ꯁꯥꯟꯅꯕ ꯌꯥꯕ ꯏꯄꯥꯗꯨꯅꯤ ꯍꯥꯏꯕꯗꯣ꯫ ꯑꯗꯨꯅ ꯑꯗꯨꯒꯤ ꯃꯇꯝꯗꯨꯒ ꯏꯆꯟꯅ ꯊꯧꯅꯥ ꯐꯅ ꯍꯥꯏꯈꯤꯕ, ꯑꯗꯨꯒꯤꯗꯤ ꯏꯆꯟꯅ ꯅꯥꯕ ꯐꯔꯒꯁꯨ, ꯏꯆꯟꯅ ꯑꯩꯒꯤꯗꯤ ꯏꯁꯣꯔ ꯂꯩꯕꯅꯤꯅ ꯏꯁꯣꯔꯅ ꯇꯧꯕꯤꯔꯤꯅꯤ, ꯏꯁꯣꯔꯅ ꯑꯩꯈꯣꯏ ꯀꯟꯕꯤꯌꯨ, ꯃꯄꯨꯅ ꯐꯍꯟꯕꯅꯤꯅꯆꯤꯡꯕ ꯍꯥꯏꯔꯛꯄꯗꯣ, ꯏꯆꯟꯒꯤ ꯏꯃꯥꯗ, ꯏꯃꯥꯒꯤ ꯃꯃꯥꯡꯗ, ꯏꯅꯦꯒꯤ ꯃꯃꯥꯡꯗ, ꯑꯗꯨ ꯌꯥꯝ ꯆꯥꯎꯕ, ꯌꯥꯝ ꯆꯥꯎꯕ ꯇꯦꯁꯇꯤꯃꯣꯅꯤꯅꯤ ꯏꯆꯟꯗꯣ꯫ ꯑꯗꯨꯒꯤꯗꯣ ꯀꯝꯄꯤꯌꯔ ꯇꯧꯕ ꯌꯥꯔꯣꯏꯕ꯫ ꯈꯪꯕ꯭ꯔꯥ, ꯏꯆꯟꯅꯦ? ꯑꯗꯣ ꯍꯧꯖꯤꯛꯁꯦ ꯑꯩꯅ ꯐꯣꯟꯗ ꯊꯥꯒꯠꯈꯤꯕꯁꯤꯡ ꯃꯣꯏꯅ ꯈꯪꯅꯕ, ꯑꯩꯈꯣꯏꯒꯤ ꯈꯪꯅꯕ, ꯃꯣꯏ ꯏꯁꯣꯔ ꯂꯧꯁꯤꯟꯕ ꯅꯠꯇꯦ, ꯑꯗꯨꯕꯨ ꯃꯣꯏꯅ ꯍꯥꯏꯌꯦ, "ꯅꯪꯅ ꯊꯥꯒꯠꯂꯛꯄꯁꯤꯡꯁꯦ ꯌꯥꯝꯅ ꯄꯥꯕꯗ ꯅꯨꯡꯉꯥꯏ, ꯅꯪ ꯀꯃꯥꯏꯅ ꯏꯔꯤꯅꯣ?" ꯍꯥꯏꯅ ꯑꯩꯉꯣꯟꯗ ꯍꯪꯉꯛꯄꯁꯨ ꯌꯥꯎꯋꯦ꯫ ꯑꯗꯨꯕꯨ ꯑꯩꯅ ꯈꯨꯝꯃꯦ, "ꯑꯩ ꯀꯩꯁꯨ ꯍꯩꯇꯦ, ꯑꯩ ꯏꯁꯣꯔꯒꯤ ꯋꯥꯍꯩ ꯑꯩ ꯀꯩꯁꯨ ꯍꯩꯇꯦ, ꯑꯗꯨꯕꯨ ꯏꯁꯣꯔꯅ ꯑꯩꯉꯣꯟꯗ ꯄꯤꯕ ꯄꯥꯡꯒꯜ ꯅꯈꯣꯏꯗ ꯑꯩꯅ ꯁꯤꯌꯥꯔ ꯇꯧꯕꯅꯤ꯫ ꯑꯗꯨꯕꯨ ꯅꯈꯣꯏꯅ ꯈꯪꯒꯗꯕꯗꯤ ꯑꯗꯨꯒꯤ ꯋꯥꯍꯩꯁꯤꯡꯗꯣ ꯏꯁꯣꯔ ꯃꯥꯒꯤ ꯃꯐꯝꯗ ꯍꯥꯏꯖꯔꯒ, ꯋꯥꯍꯩꯁꯤꯡꯗꯣ ꯅꯈꯣꯏ ꯅꯈꯣꯏꯒꯤ ꯊꯃꯣꯏꯅꯨꯡꯗ ꯂꯩꯍꯧꯅꯕ ꯅꯣꯏ ꯏꯁꯣꯔꯒꯤ ꯃꯐꯝꯗ ꯀꯟꯅ ꯍꯥꯏꯖꯕꯤꯌꯨ" ꯍꯥꯏꯅ ꯑꯗꯨꯃꯥꯏꯅ ꯍꯥꯏꯅ ꯄꯥꯎꯈꯨꯝ ꯄꯤꯌꯦ꯫ ꯑꯗꯨ ꯄꯥꯎꯈꯨꯝꯗꯣ ꯑꯩ ꯀꯩ ꯄꯤꯒꯗꯕꯅꯣ ꯍꯥꯏꯕ ꯈꯪꯗꯦ, ꯑꯗꯨꯕꯨ ꯏꯁꯣꯔꯅ ꯑꯗꯨꯝ ꯃꯈꯣꯏꯒꯤ ꯃꯐꯝꯗꯁꯨ ꯄꯥꯎꯈꯨꯝ ꯄꯤꯅꯕ ꯑꯗꯨꯝ ꯊꯧꯔꯥꯡ ꯑꯗꯨꯝ ꯇꯧꯕꯤꯔꯛꯈꯤ꯫ ꯃꯥꯅꯦ, ꯏꯁꯣꯔ ꯌꯥꯝ ꯊꯥꯒꯠꯂꯦ꯫ ꯑꯩ ꯏꯁꯣꯔ ꯊꯥꯒꯠꯂꯦ, ꯏꯆꯟ, ꯉꯁꯤ꯫ ꯅꯨꯡꯁꯤ, ꯑꯩ ꯊꯥ 4ꯃꯨꯛꯅꯦ ꯑꯩꯅ ꯄꯨꯟꯕꯁꯦ꯫ ꯄꯨꯟꯕꯁꯦ, ꯑꯗꯨꯕꯨ ꯃꯇꯝꯗꯨꯗ ꯃꯣꯏꯅ ꯃꯥꯏꯕ ꯀꯧꯅꯕ ꯀꯌꯥꯔꯛ ꯍꯣꯠꯅꯩ꯫ ꯑꯗꯨꯗꯁꯨ ꯑꯩꯅ ꯈꯟꯈꯤ, ꯑꯩ ꯃꯥꯏꯕꯒꯤ ꯗꯔꯀꯥꯔ ꯇꯥꯗꯦ꯫ ꯍꯣꯏ, ꯃꯥꯏꯕꯗꯣ ꯃꯤꯑꯣꯏꯕꯅꯤ, ꯑꯗꯨꯒ ꯃꯥꯒꯤ ꯃꯅꯨꯡꯗ ꯂꯩꯔꯤꯕ ꯁꯩꯇꯥꯟꯅꯤ꯫ ꯑꯗꯨꯅ ꯁꯩꯇꯥꯟꯅ ꯑꯩꯒꯤ ꯅꯥꯛꯇ ꯂꯥꯛꯄꯒꯤ ꯂꯥꯛꯐꯝ ꯊꯣꯛꯇꯦ꯫ ꯑꯩ ꯆꯔꯆꯀꯤ ꯃꯤ ꯀꯧꯒꯅꯦꯅ ꯑꯩ ꯆꯔꯆꯀꯤ ꯃꯤ ꯀꯧꯏ꯫ ꯍꯥꯏꯗꯤ ꯑꯗꯨꯒꯤ ꯀꯧꯗ꯭ꯔꯤꯉꯩ ꯃꯃꯥꯡꯗ ꯃꯣꯏꯅ ꯈꯨꯊꯤꯔꯤꯕꯅꯤ ꯍꯥꯏꯕ꯫ ꯆꯪꯉꯛꯄꯗ ꯃꯣꯏꯅ ꯆꯪꯍꯟꯅꯤꯡꯗꯗꯅ ꯋꯥ ꯉꯥꯡꯉꯤꯕꯅꯤ꯫ ꯑꯗꯨꯕꯨ ꯑꯩꯅ ꯄ꯭ꯔꯦꯌꯔ ꯇꯧꯈꯤ꯫ ꯑꯅꯤꯔꯛ ꯃꯣꯏ ꯂꯥꯛꯈꯤ꯫ ꯑꯅꯤꯔꯛ ꯂꯥꯛꯑꯝꯗꯥꯏꯗ ꯑꯩꯅ ꯄ꯭ꯔꯦꯌꯔ ꯇꯧꯔꯀꯥꯟꯗ, ꯏꯄꯥ, ꯃꯣꯏ ꯂꯥꯛꯄ ꯃꯇꯝꯗ ꯀꯅꯥꯅꯁꯨ ꯑꯊꯤꯡꯕ ꯄꯤꯍꯟꯕꯤꯒꯅꯨ꯫ ꯃꯐꯝꯁꯤꯗ ꯏꯁꯣꯔꯒꯤ ꯋꯥꯍꯩ, ꯅꯍꯥꯛꯀꯤ ꯑꯁꯦꯡꯕ ꯋꯥꯍꯩꯗꯣ ꯄꯨꯕꯤꯔꯛꯇꯨꯅ ꯑꯩꯒꯤ ꯃꯐꯝꯗ ꯍꯥꯏꯕꯤꯌꯨ, ꯑꯗꯨꯒ ꯂꯩꯔꯤꯕꯁꯤꯡꯒꯤ ꯃꯐꯝꯗꯁꯨ ꯇꯥꯍꯟꯕꯤꯌꯨ꯫ ꯑꯩꯒꯤ ꯑꯅꯥꯕꯒꯤꯗꯃꯛꯇ ꯑꯩꯈꯣꯏ ꯃꯌꯥꯝ ꯍꯥꯏꯖꯒꯦ, ꯑꯗꯣ ꯏꯄꯥ ꯅꯍꯥꯛꯅ ꯂꯣꯏꯅꯕꯤꯌꯨ ꯍꯥꯏꯔ ꯀꯥꯟꯗ ꯑꯩꯅ ꯑꯗꯨꯃꯥꯏꯅ ꯇꯧꯋꯦ꯫ ꯑꯅꯤꯔꯛꯈꯛ ꯑꯗꯨꯃꯥꯏꯅ ꯑꯩ ꯑꯄꯟꯕ ꯌꯥꯎꯗꯅ ꯆꯔꯆꯀꯤ ꯃꯤ ꯂꯥꯛꯈꯤ, ꯑꯗꯨꯃꯥꯏꯅ ꯇꯧꯈꯤ꯫ ꯑꯗꯨꯃꯥꯏꯅ ꯑꯩꯅ ꯃꯥꯏꯕ ꯑꯃꯠꯇ ꯑꯩꯒꯤ ꯅꯥꯛꯇ ꯆꯪꯍꯟꯈꯤꯗꯦ꯫ ꯑꯩꯒꯤ ꯅꯥꯛꯇ ꯑꯩꯒꯤ ꯏꯁꯣꯔ ꯃꯆꯥ ꯂꯩꯔꯤ, ꯑꯩ ꯏꯁꯣꯔ ꯂꯩꯔꯤ ꯍꯥꯏꯔꯒ ꯑꯗꯨꯃꯥꯏꯅ ꯂꯣꯏꯅ ꯇꯧꯈꯤ꯫ ꯍꯜꯂꯦꯂꯨꯌꯥ, ꯍꯜꯂꯦꯂꯨꯌꯥ꯫ ꯌꯥꯎꯋꯦ꯫ ꯑꯗꯨꯒ ꯃꯣꯏꯅꯁꯨ ꯑꯩꯉꯣꯟꯗ ꯑꯊꯤꯡꯕ ꯑꯃꯠꯇ ꯂꯩꯈꯤꯗꯦ꯫ ꯃꯣꯏꯅꯁꯨ ꯑꯀꯤꯕꯗꯣ ꯂꯩꯇ꯭ꯔꯦ, ꯃꯥꯏꯕ ꯀꯧꯒꯦ ꯍꯥꯏꯕ ꯋꯥꯍꯩꯁꯦ ꯑꯩꯒꯤ ꯅꯥꯀꯣꯡꯗ ꯍꯥꯏꯈꯤꯗ꯭ꯔꯦ꯫ ꯌꯦꯡꯒꯦ ꯍꯥꯏꯕꯁꯦ ꯍꯥꯏꯈꯤꯗ꯭ꯔꯦ꯫ ꯑꯁꯤ ꯏꯁꯣꯔꯅꯅꯦ꯫ ꯑꯗꯨꯒ ꯏꯁꯣꯔ ꯉꯝꯕ, ꯑꯩꯈꯣꯏꯒꯤ ꯏꯁꯣꯔꯗꯤ ꯏꯉꯝꯇ ꯉꯝꯃꯦ ꯍꯥꯏꯕꯗꯣ ꯑꯩꯉꯣꯟꯗ ꯎꯠꯄꯤꯕꯅꯦ꯫ ꯑꯗꯨꯒ ꯎꯠꯄꯤꯕꯅꯤ, ꯎꯠꯄꯤꯕꯅꯤ꯫ ꯏꯁꯣꯔꯅꯁꯨ ꯑꯩꯕꯨ ꯀꯟꯕꯤꯕꯅꯦ ꯍꯥꯏꯅ ꯑꯩ ꯈꯜꯂꯦ꯫ ꯃꯥꯅꯤ, ꯃꯥꯅꯤ, ꯌꯥꯝ ꯑꯊꯣꯏꯕꯅꯤ꯫ ꯏꯆꯟꯗꯅꯦ, ꯏꯁꯣꯔꯅ ꯏꯆꯟꯗ ꯎꯠꯄꯤꯔꯤꯗꯣ ꯐꯣꯡꯗꯣꯛꯅꯕꯒꯤꯅꯤ ꯏꯆꯟ, ꯈꯪꯕ꯭ꯔꯥ? ꯍꯥꯏꯔꯤꯕ ꯇꯦꯁꯇꯤꯃꯣꯅꯤ, ꯏꯆꯟꯗ ꯎꯠꯄꯤꯕ ꯇꯦꯁꯇꯤꯃꯣꯅꯤꯗꯣ ꯑꯗꯨꯗꯒꯤ ꯏꯁꯣꯔꯅ ꯃꯤ ꯊꯋꯥꯏ ꯃꯌꯥꯝ ꯑꯃ ꯀꯟꯕꯤꯒꯅꯦꯕ꯫ ꯉꯁꯤ ꯏꯆꯟꯒ ꯑꯩꯒ ꯁꯥꯟꯅꯕ ꯋꯥꯔꯤꯁꯦ, ꯏꯆꯟꯒꯤ ꯇꯦꯁꯇꯤꯃꯣꯅꯤꯁꯦ ꯑꯩꯅ, ꯏꯁꯣꯔꯅ ꯊꯥꯗꯣꯛꯍꯟꯕꯤꯕ ꯃꯇꯝꯗꯅꯦ, ꯁꯦ ꯑꯩꯒꯤ ꯄꯥꯡꯒꯜ ꯅꯠꯇꯦꯀꯣ, ꯏꯆꯟꯒ ꯑꯩꯒ ꯁꯥꯟꯅꯖꯕꯁꯤꯁꯨ ꯏꯁꯣꯔꯅ ꯑꯆꯥꯕ ꯃꯇꯝ ꯄꯤꯔꯤꯕꯅꯤ, ꯅꯠꯇ꯭ꯔꯥ? ꯑꯗꯨꯅꯅꯦ, ꯑꯁꯦ ꯊꯥꯗꯣꯛꯆꯕ ꯃꯇꯝꯗꯅꯦ, ꯅꯥꯔꯒ ꯂꯩꯔꯕ ꯏꯆꯟ ꯑꯗꯨꯃꯥꯏꯅꯀꯣ ꯂꯩꯔꯝꯕꯀꯣ, ꯅꯥꯔꯒ, "ꯃꯥ, ꯑꯩ ꯀꯟꯕꯤꯕ ꯑꯃ ꯂꯩꯇ꯭ꯔꯦ" ꯍꯥꯏꯅ ꯏꯁꯣꯔ ꯈꯪꯗꯕ, ꯑꯗꯨꯑꯣꯏꯗꯤ ꯑꯃꯃꯨꯛ ꯈꯨꯔꯨꯝ, ꯑꯃꯃꯨꯛ ꯈꯨꯔꯨꯝ, ꯑꯗꯨ ꯀꯠꯂꯨ, ꯑꯗꯨ ꯀꯠꯂꯨ ꯍꯥꯏꯅ ꯀꯠꯇꯅ ꯂꯩꯕ, "ꯑꯩ ꯌꯥꯔꯔꯣꯏ, ꯑꯩ ꯁꯤꯈ꯭ꯔꯁꯤꯔ ꯈꯪꯗꯦ, ꯏꯁꯥ ꯏꯊꯟꯇ ꯁꯤꯖꯈ꯭ꯔꯒꯦ" ꯀꯥꯏꯅ ꯈꯟꯕ ꯃꯤꯁꯤꯡ ꯃꯌꯥꯝ ꯂꯩꯌꯦꯕ꯫ ꯑꯩ ꯈꯪꯉꯦꯕ꯫ ꯃꯣꯏꯅ ꯇꯥꯕ ꯃꯇꯝꯗ, "ꯑꯣꯏ ꯃꯥ, ꯁꯤꯗꯤ ꯌꯥꯝ ꯂꯥꯏꯕ ꯀꯣ, ꯌꯥꯝ ꯂꯥꯏꯕ, ꯑꯩ ꯑꯥꯗ ꯑꯗꯨꯝ ꯐ꯭ꯂꯥꯏꯠ ꯇꯣꯡꯉꯒ ꯆꯠꯀꯗꯕꯁꯨ ꯅꯠꯇꯦ, ꯑꯩ ꯄꯩꯁꯥ ꯇꯤꯡꯒꯗꯕꯁꯨ ꯅꯠꯇꯦ, ꯑꯩ ꯍꯤꯡꯕ ꯖꯤꯁꯨ ꯈ꯭ꯔꯤꯁꯇ ꯈꯨꯔꯨꯝꯃꯒꯦ" ꯍꯥꯏꯅ ꯏꯆꯟ ꯈꯨꯔꯨꯝꯕ ꯃꯇꯝꯗꯁꯨ ꯐꯗꯣꯏꯅꯤ ꯃꯥ꯫ ꯀꯩꯅꯣ, ꯃꯥ ꯏꯆꯟꯒꯤ ꯇꯦꯁꯇꯤꯃꯣꯅꯤꯁꯤꯒ ꯄꯥꯋꯔ ꯌꯥꯎꯋꯦꯕ꯫ ꯁꯤ ꯏꯁꯣꯔꯒꯤ ꯃꯤꯡꯗ ꯄꯤꯔꯛꯄ ꯇꯦꯁꯇꯤꯃꯣꯅꯤꯅꯤ꯫ ꯁꯤꯕꯁꯨ ꯉꯝꯕ, ꯑꯩꯈꯣꯏꯒꯤꯗꯃꯛꯇ ꯍꯤꯡꯒꯠꯄꯁꯨ ꯉꯝꯕ, ꯖꯤꯁꯨ ꯈ꯭ꯔꯤꯁꯇ ꯑꯩꯈꯣꯏꯒ ꯂꯣꯏꯅꯕ ꯏꯄꯥꯒꯤ ꯇꯦꯁꯇꯤꯃꯣꯅꯤꯁꯦ ꯌꯥꯝ ꯄꯥꯋꯔꯐꯨꯜꯅꯤꯁꯦ꯫ ꯑꯦꯛꯗꯝ ꯃꯇꯤꯛ ꯂꯩꯕ, ꯁꯤꯒ ꯍꯦꯟꯅ ꯃꯇꯤꯛ ꯂꯩꯕ ꯑꯇꯩ ꯂꯩꯇꯦꯕ ꯁꯥꯈꯤꯁꯤꯡꯁꯦ꯫ ꯏꯆꯟꯀꯣ, ꯑꯗꯨꯅ ꯉꯁꯤꯗꯤ ꯌꯥꯝꯅ ꯏꯁꯣꯔꯅ ꯏꯆꯟꯕꯨꯁꯨ, ꯑꯩꯕꯨꯁꯨ ꯁꯤꯖꯤꯟꯅꯕꯤꯔꯦ꯫ ꯑꯗꯨꯒ ꯇꯥꯕꯤꯒꯗꯧꯔꯤꯕ, ꯇꯥꯕꯤꯔꯤꯕ ꯄꯨꯝꯅꯃꯛꯇꯁꯨ ꯏꯁꯣꯔꯅ ꯃꯔꯥꯡ ꯀꯥꯏꯕ ꯊꯧꯖꯥꯜ ꯍꯥꯞꯄꯤꯕ ꯑꯣꯏꯁꯅꯨ꯫ ꯑꯩ ꯏꯆꯟꯒꯤ ꯇꯦꯁꯇꯤꯃꯣꯅꯤꯁꯦ ꯉꯥꯏꯍꯥꯛꯇꯪ ꯂꯩꯔꯒꯅꯦ, ꯑꯩ ꯍꯥꯞꯆꯔꯛꯀꯦ ꯀꯣ꯫ ꯃꯌꯥꯝꯅꯁꯨ ꯇꯥꯕ ꯌꯥꯅꯕ, ꯈꯪꯕ ꯌꯥꯅꯕ, ꯏꯁꯣꯔꯗꯒꯤ ꯊꯧꯖꯥꯜ ꯃꯔꯥꯡ ꯀꯥꯏꯅ ꯐꯪꯅꯕ꯫ ꯏꯆꯟꯅꯦ, ꯑꯗꯨꯗꯤ ꯑꯩ ꯍꯣꯔꯦꯟ ꯉꯥꯛꯇꯪ ꯂꯩꯔꯒꯅꯦ, ꯑꯩ ꯁꯦꯝꯃꯒ, ꯑꯩ ꯀꯩꯅꯣ ꯇꯧꯔꯛꯀꯦꯀꯣ꯫ ꯌꯨꯇꯨꯕꯇ ꯍꯥꯞꯄꯛꯀꯦ꯫ ꯏꯆꯟꯒꯤ ꯑꯁꯤꯒꯤ ꯅꯝꯕꯔꯁꯤꯗ ꯋꯥꯠꯁꯑꯞ ꯌꯥꯎꯏ ꯅꯠꯇ꯭ꯔꯥ? ꯃꯥꯅꯦ, ꯃꯥꯅꯦ, ꯌꯥꯎꯋꯦ꯫ ꯑꯗꯣ ꯍꯟꯗꯛꯃꯨꯛꯇꯤ ꯀꯩꯅꯣ ꯇꯧꯕꯤꯔꯣ, ꯑꯩꯒꯤ ꯃꯤꯡꯗꯣ ꯑꯣꯏꯅ ꯍꯥꯞꯄꯤꯔꯣ꯫ ꯂꯥꯏꯁ꯭ꯔꯝꯕꯝ ꯖꯦꯅꯤ ꯍꯥꯏꯅꯀꯣ, ꯑꯗꯨꯃꯥꯏꯅ ꯍꯥꯞꯄꯤꯔꯛꯑꯣ꯫ ꯑꯣ, ꯏꯆꯟꯒꯤ ꯃꯃꯤꯡꯁꯦ ꯀꯩ ꯍꯥꯏꯕ? ꯂꯥꯏꯁ꯭ꯔꯝꯕꯝ ꯖꯦꯅꯤ꯫ ꯑꯣ, ꯂꯥꯏꯁ꯭ꯔꯝꯕꯝ ꯖꯦꯅꯤ ꯅꯠꯇ꯭ꯔꯥ? ꯑꯗꯣ ꯐꯣꯇꯣ ꯊꯥꯔꯛꯑꯣꯔꯥ, ꯑꯣꯖꯥ? ꯐꯣꯇꯣ ꯍꯥꯞꯄꯤꯔꯛꯑꯣ, ꯏꯆꯟ꯫ ꯍꯣꯏ, ꯍꯣꯏ, ꯑꯩ ꯊꯥꯔꯛꯑꯒꯦꯀꯣ꯫ ꯍꯣꯏ, ꯍꯣꯏ, ꯍꯣꯏ꯫ ꯌꯥꯝ ꯅꯨꯡꯉꯥꯏꯔꯦ, ꯏꯁꯣꯔꯕꯨꯁꯨ ꯌꯥꯝ ꯊꯥꯒꯠꯂꯦ ꯑꯩ꯫ ꯍꯣꯏ, ꯍꯣꯏ꯫ ꯑꯩ ꯌꯥꯝ ꯁꯤꯒꯤ ꯁꯥꯈꯤꯁꯦ ꯌꯥꯝꯅ ꯍꯥꯏꯗꯣꯛꯅꯤꯡꯕ꯫ ꯑꯣ, ꯌꯥꯝ ꯑꯆꯣꯏꯕ ꯁꯥꯈꯤꯅꯤ꯫ ꯃꯥꯅꯤ, ꯃꯥꯅꯤ, ꯑꯆꯣꯏꯕ ꯁꯥꯈꯤꯅꯤ꯫ ꯏꯆꯟꯒꯤꯅꯦ, ꯑꯅꯥꯕꯗꯣ ꯏꯁꯣꯔꯅ ꯃꯔꯨ ꯐꯨꯛꯇꯠꯈ꯭ꯔꯕꯅꯤꯀꯣ꯫ ꯏꯁꯣꯔꯅ ꯃꯔꯨ ꯐꯨꯛꯇꯠꯈꯤꯕ ꯑꯣꯏꯔꯁꯅꯨ, ꯑꯗꯨꯒ ꯏꯆꯟꯗ ꯀꯔꯤꯒꯨꯝꯕ ꯐꯠꯇꯕ ꯑꯌꯦꯠꯄ ꯑꯃꯠꯇꯅ ꯆꯪꯕ ꯉꯝꯗꯕ ꯑꯣꯏꯔꯁꯅꯨ, ꯖꯤꯁꯨ ꯈ꯭ꯔꯤꯁꯇꯒꯤ ꯃꯤꯡꯂꯦꯟꯗ ꯏꯁꯣꯔꯒꯤ ꯅꯤꯡꯊꯧ ꯂꯩꯕꯥꯛꯀꯤ ꯃꯆꯥ ꯃꯅꯥꯏ ꯈꯣꯝꯕ, ꯏꯁꯣꯔꯒꯤ ꯅꯤꯡꯊꯧ ꯂꯩꯕꯥꯛ ꯆꯥꯎꯈꯠꯄꯗ ꯏꯆꯟꯒꯤ ꯑꯆꯧꯕ ꯊꯧꯗꯥꯡ ꯑꯃ ꯖꯤꯁꯨ ꯈ꯭ꯔꯤꯁꯇꯅ ꯏꯆꯟꯗ ꯍꯥꯞꯄꯤꯔꯕꯅꯤ꯫ ꯖꯤꯁꯨ ꯈ꯭ꯔꯤꯁꯇꯅ ꯏꯆꯟꯕꯨ ꯌꯥꯝ ꯅꯨꯡꯁꯤꯀꯣ꯫ ꯑꯥꯃꯦꯟ, ꯑꯥꯃꯦꯟ꯫